ꯍꯜꯂꯣ꯫ ꯍꯜꯂꯣ꯫ ꯑꯩ ꯇꯧꯖꯔꯤꯁꯦ MM ꯁ꯭ꯇꯣꯔꯤ ꯀꯂꯦꯛꯁꯟꯗꯒꯤ ꯇꯧꯖꯔꯛꯄꯅꯦꯕꯀꯣ꯫ ꯑꯣꯀꯦ꯫ ꯍꯧꯖꯤꯛꯁꯦ ꯀꯩꯗꯧꯕꯤꯔꯝꯃꯤꯅꯣ? ꯑꯗꯨꯒ ꯉꯁꯤꯁꯦ ꯅꯣꯡꯃ ꯄꯥꯟꯕꯁꯨ ꯑꯣꯏ, ꯑꯗꯨꯗꯣ ꯀꯔꯤ ꯃꯊꯦꯜ ꯆꯥꯕꯤꯔꯒꯦ? ꯍꯥꯏꯕꯤꯌꯨ, ꯍꯥꯏꯕꯤꯌꯨ꯫ ꯉꯁꯤꯁꯦ ꯅꯣꯡꯃ ꯄꯥꯟꯕꯒꯤ ꯑꯩꯈꯣꯏ ꯕꯤꯖꯤꯅꯦꯁ ꯃꯌꯥꯝꯁꯦ ꯑꯩꯈꯣꯏ ꯂꯣꯟꯁꯤꯟꯖꯔꯦ꯫ ꯑꯩꯈꯣꯏ ꯍꯥꯏꯗꯤ ꯉꯁꯤ ꯏꯅꯥꯠ ꯂꯥꯏꯅꯤꯡꯒꯤ ꯅꯣꯡꯃ ꯄꯥꯟꯕꯒꯤ ꯀꯩꯅꯣ ꯂꯩꯖꯕꯅ ꯃꯔꯝ ꯑꯣꯏꯔꯒ, ꯂꯣꯏꯅ ꯂꯣꯏꯅꯅ ꯑꯩꯈꯣꯏ ꯉꯁꯤ ꯏꯆꯝ ꯆꯝꯕ ꯀꯥꯡꯁꯣꯏ ꯑꯣꯏꯅ ꯇꯧꯖꯔꯦ꯫ ꯑꯣꯀꯦ꯫ ꯌꯥꯝ ꯍꯥꯎꯕ꯫ ꯏꯁꯥꯒꯤ ꯃꯤꯡꯁꯦ ꯀꯩ ꯀꯧꯕ, ꯑꯗꯨꯒ ꯆꯍꯤꯅ ꯀꯌꯥꯃꯨꯛ ꯁꯨꯕꯤꯔꯕ? ꯑꯩꯒꯤ ꯃꯤꯡꯁꯦ ꯔꯥꯖꯦꯁ, ꯂꯩꯐꯝꯅ ꯁꯤꯡꯖꯃꯩꯗꯒꯤꯅꯤ꯫ ꯏꯁꯥꯒꯤ ꯆꯍꯤꯁꯤ 43, 44 ꯁꯨꯃꯥꯏꯅ ꯆꯠꯂꯦ ꯍꯥꯏꯇꯥꯔꯦ꯫ 44ꯃꯨꯛ ꯁꯨꯔꯦꯕꯀꯣ꯫ ꯍꯧꯖꯤꯛꯁꯦ ꯀꯔꯤ ꯀꯔꯤ ꯍꯣꯠꯅꯕꯤꯔꯤꯕ? ꯑꯩꯁꯦ ꯁ꯭ꯃꯣꯜ ꯁ꯭ꯀꯦꯜ ꯑꯣꯏꯅ ꯁꯨꯝ ꯕꯤꯖꯤꯅꯦꯁ ꯃꯆꯥ ꯃꯆꯥ ꯁꯨꯝ ꯄꯥꯏꯈꯠꯆꯔꯤ꯫ ꯕꯤꯖꯤꯅꯦꯁ ꯃꯆꯥ ꯃꯆꯥ꯫ ꯃꯔꯨꯑꯣꯏꯅ ꯑꯩ ꯄꯣꯜꯇ꯭ꯔꯤꯒꯤ ꯈꯔ ꯑꯗꯨꯝ ꯌꯨꯝꯗ ꯀꯩꯗ 100, 200 ꯑꯃ ꯁꯨꯝ ꯇꯧꯔꯒ ꯂꯣꯏꯔꯒ ꯑꯩ ꯏꯁꯥꯒꯤ ꯍꯣꯕꯤ ꯑꯣꯏꯅꯁꯨ ꯇꯧꯖꯕ꯫ ꯑꯗꯣ ꯍꯥꯏꯔꯤꯕ ꯁꯤꯟꯐꯝꯁꯦ ꯑꯩ ꯀꯨꯏꯔꯦ ꯑꯩ ꯄꯥꯏꯖꯔꯛꯄ꯫ ꯑꯣꯀꯦ꯫ ꯌꯥꯝꯅ ꯂꯣꯏꯔꯝꯃꯦ, ꯌꯥꯝꯅ, ꯑꯗꯨꯕꯨ ꯑꯩꯒꯤ ꯑꯇꯣꯞ ꯑꯇꯣꯞꯄ ꯁꯥꯏꯠꯀꯤ ꯑꯣꯏꯕ ꯕꯤꯖꯤꯅꯦꯁ ꯈꯔ ꯈꯔ ꯑꯞꯒ꯭ꯔꯦꯗ ꯂꯥꯛ ꯇꯧꯖꯕꯗꯒꯤ ꯑꯩ ꯃꯁꯤꯡ ꯊꯤꯖꯔꯒ ꯍꯧꯖꯤꯛ ꯄꯣꯜꯇ꯭ꯔꯤꯁꯨ ꯄꯥꯏꯖꯔꯤ꯫ ꯑꯗꯨꯒ ꯑꯅꯤꯁꯨꯕꯗ ꯑꯩ ꯏꯆꯝ ꯆꯝꯕ ꯑꯩꯈꯣꯏ ꯁ꯭ꯇꯦꯁꯅꯔꯤꯒꯤ ꯗꯨꯀꯥꯟ ꯑꯃ ꯑꯩ ꯎꯔꯤꯄꯣꯛꯇ ꯑꯃ ꯍꯥꯡꯖꯔꯤ꯫ ꯑꯣꯀꯦ꯫ ꯑꯩ ꯑꯗꯨꯒ ꯑꯍꯨꯝꯁꯨꯕꯗꯅ ꯑꯩ ꯀꯥꯔ ꯋꯥꯁ ꯍꯟꯗꯛꯇ ꯅꯧꯅ ꯑꯩ ꯑꯞꯒ꯭ꯔꯦꯗ ꯇꯧꯖꯕꯅꯦ꯫ ꯑꯩ ꯇꯁꯦꯡꯅ ꯇꯧꯖꯔꯤꯁꯤꯗꯤ ꯄꯩꯁꯥ ꯍꯦꯛꯇ ꯇꯥꯜꯂꯒꯦ ꯅꯠꯇ꯭ꯔꯒ ꯄꯥꯏꯔꯒꯦ ꯅꯠꯇ꯭ꯔꯒ ꯃꯤꯑꯣꯏꯕꯁꯤ ꯄꯩꯁꯥ ꯄꯥꯏꯅꯤꯡꯗꯕꯗꯤ ꯂꯩ ꯄꯣꯠꯇꯦ꯫ ꯃꯥꯅꯦ꯫ ꯇꯧꯕꯇꯕꯨ ꯄꯩꯁꯥꯁꯤ ꯗꯔꯀꯥꯔ ꯂꯩꯕꯅꯤꯅ꯫ ꯑꯗ ꯑꯩꯅ ꯑꯦꯛꯁꯄꯥꯟꯁꯟ ꯇꯧꯖꯔꯤꯕꯒꯤ ꯃꯔꯝꯁꯦ ꯀꯩꯅꯣ ꯍꯥꯏꯔꯀꯥꯟꯗ, ꯑꯩꯈꯣꯏ ꯌꯨꯠꯁꯤꯡꯁꯤꯗ ꯑꯩꯅ ꯊꯕꯛꯁꯦ, ꯑꯦꯛꯖꯥꯝꯄꯜ ꯑꯣꯏꯅ ꯑꯩꯅ ꯃꯤ ꯑꯅꯤ ꯑꯍꯨꯝꯗꯪ ꯑꯩꯒꯤ ꯄꯨꯟꯁꯤꯒꯤ ꯑꯩꯅ ꯂꯩꯖꯔꯤꯉꯩ ꯑꯩꯈꯣꯏ ꯇꯥꯏꯕꯪꯁꯤꯗ, ꯑꯩꯈꯣꯏ ꯈꯣꯡꯗꯥꯔꯤꯉꯩꯁꯤꯗ, ꯂꯩꯔꯤꯉꯩꯁꯤꯗ, ꯍꯤꯡꯂꯤꯉꯩꯁꯤꯗ ꯌꯨꯠꯁꯤꯡꯁꯦ ꯃꯤ ꯑꯅꯤ ꯑꯍꯨꯝꯗꯪ ꯑꯣꯏꯔꯒꯁꯨ ꯑꯩꯅ ꯊꯕꯛ ꯄꯤꯖꯔꯒ ꯆꯠꯃꯤꯟꯅꯕ ꯉꯝꯕꯒꯤ ꯈꯤꯇꯪ ꯂꯩꯖꯔꯒꯗꯤ ꯍꯦꯟꯅ ꯆꯥꯎꯕꯒꯤ ꯑꯁꯥꯕꯨꯗꯤ ꯂꯩꯇꯦ꯫ ꯂꯩꯕꯨꯗꯤ ꯑꯗꯨꯝ ꯆꯥꯎꯊꯣꯛꯄ ꯍꯥꯏꯕꯁꯦ ꯄꯩꯁꯥ ꯆꯪꯉꯦꯕ꯫ ꯃꯥꯅꯦ꯫ ꯄꯩꯁꯥꯁꯨ ꯑꯩꯈꯣꯏ ꯄꯥꯏꯕ ꯅꯠꯇꯕꯅꯤꯅ ꯈꯔ ꯈꯔ ꯇꯦꯛ ꯇꯦꯛ ꯁꯨꯃꯥꯏꯅ ꯇꯥꯟꯃꯤꯟꯅꯔꯒ, ꯍꯣꯠꯅꯃꯤꯟꯅꯔꯒ, ꯌꯨꯠꯁꯤꯡꯁꯦ ꯑꯩꯅ ꯑꯅꯤ ꯑꯍꯨꯝꯗꯪ ꯑꯣꯏꯔꯁꯨ ꯑꯩꯅ ꯈꯤꯇꯪ ꯑꯩꯒꯤ ꯍꯦꯜꯞ ꯇꯧꯕ ꯉꯝꯖꯕ, ꯁꯤꯅꯦꯕ ꯑꯩꯅ ꯑꯩꯒꯤ ꯄꯥꯟꯗꯝꯁꯦ꯫ ꯃꯣꯏꯒ ꯑꯩꯈꯣꯏꯒ ꯆꯠꯃꯤꯟꯅꯔꯒ ꯈꯔ ꯈꯔ ꯑꯩꯒ ꯑꯗꯨꯝ ꯑꯩꯈꯣꯏ ꯈꯔ ꯍꯤꯡꯃꯤꯟꯅꯕ ꯌꯥꯕꯒꯤ ꯂꯝꯕꯤꯗꯨ ꯄꯤꯃꯤꯟꯅꯕ ꯍꯥꯏꯇꯥꯔꯦ꯫ ꯑꯣꯀꯦ꯫ ꯑꯗꯨꯒ ꯑꯩꯒ ꯂꯣꯏꯅꯔꯛꯏꯁꯦ ꯑꯉꯥꯡ ꯆꯍꯤ 14-15 ꯂꯣꯏꯅꯔꯛꯄ ꯌꯥꯎꯔꯦ ꯍꯥꯏꯇꯥꯔꯦ꯫ ꯍꯦꯛ ꯍꯧꯕꯗꯒꯤ ꯑꯣꯄꯅꯤꯡ ꯉꯁꯤꯐꯥꯎꯗ ꯑꯉꯥꯡ ꯑꯃ ꯑꯩ ꯏꯅꯥꯎꯗꯧꯅ ꯑꯗꯨꯝ ꯄꯣꯛꯃꯤꯟꯅꯕ ꯏꯅꯥꯎꯗꯧꯅ ꯑꯗꯨꯝ ꯂꯣꯏꯅꯔꯒ ꯑꯗꯨꯝ ꯂꯩꯔꯦ ꯍꯥꯏꯇꯥꯔꯦꯀꯣ꯫ ꯑꯗꯨꯒꯨꯝꯕꯒ ꯂꯣꯏꯅꯅ ꯑꯗꯨꯝ ꯑꯩꯅꯁꯨ ꯃꯣꯏꯗ ꯀꯝꯄ꯭ꯂꯤꯃꯦꯟ ꯇꯧꯔꯤꯁꯦ, ꯒꯣꯔꯃꯦꯟꯒꯤ ꯀꯩꯒꯤ ꯁꯔꯀꯥꯔꯒꯤ ꯐꯪ ꯇꯥꯔꯒꯗꯤ ꯑꯗꯨꯝ ꯅꯣꯏꯅ ꯆꯠꯈꯤꯕꯗ ꯑꯩ ꯀꯩꯁꯨ ꯀꯥꯏꯗꯦ꯫ ꯇꯧꯕꯇꯕꯨ ꯑꯇꯣꯞ ꯑꯇꯣꯞꯄꯗ ꯄ꯭ꯔꯥꯏꯚꯦꯠ ꯐꯥꯔꯝꯗꯗꯤ ꯅꯣꯏꯅ ꯆꯠꯀꯦꯅ ꯍꯥꯏꯕ ꯃꯇꯝꯗ ꯑꯩꯅ ꯄꯤꯔꯤꯕ ꯐꯤꯕꯝ ꯅꯨꯡꯉꯥꯏꯇꯕ, ꯅꯨꯡꯉꯥꯏꯕ ꯃꯌꯥꯝꯁꯨ ꯂꯩꯔꯝꯒꯅꯤ꯫ ꯇꯧꯕꯇꯕꯨ ꯑꯩꯅꯗꯤ ꯃꯣꯏꯗ ꯒꯦꯔꯦꯟꯇꯤ ꯇꯧꯔꯤꯁꯦ, ꯑꯩꯈꯣꯏꯒꯤ ꯂꯝꯕꯤꯗꯤ ꯑꯩꯅ ꯑꯉꯝꯕ ꯈꯔꯗꯤ ꯑꯩꯅ ꯂꯥꯏꯐꯁꯦ ꯑꯩꯅ ꯑꯗꯨꯝ ꯁꯦꯀ꯭ꯌꯣꯔ ꯑꯣꯏꯅ ꯊꯝꯕ ꯉꯝꯕꯒꯤ ꯀꯩꯅꯣꯗꯨꯗꯤ ꯑꯩ ꯔꯤꯁꯛ ꯂꯧꯖꯒꯦ ꯍꯥꯏꯗꯅ ꯑꯗꯨꯃꯥꯏꯅ ꯑꯩꯈꯣꯏꯒ ꯑꯩꯒ ꯍꯥꯏꯇꯥꯔꯦꯀꯣ꯫ ꯑꯗꯨꯒꯤ ꯍꯣꯠꯅꯕꯗ ꯆꯪꯁꯤꯟꯃꯤꯟꯅꯔꯤ ꯍꯥꯏꯇꯥꯔꯦ ꯍꯧꯖꯤꯛꯐꯥꯎꯗꯤ꯫ ꯑꯣꯀꯦ꯫ ꯑꯗꯨ ꯂꯩꯇꯦ꯫ ꯑꯗꯨ ꯑꯩꯈꯣꯏ ꯕꯤꯖꯤꯅꯦꯁꯁꯤ ꯑꯞ ꯑꯦꯟ ꯗꯥꯎꯟꯅꯦ꯫ ꯑꯗꯣ ꯀꯣꯚꯤꯗ ꯃꯇꯝꯗꯒꯤ ꯍꯧꯔꯒ ꯑꯋꯥꯕ ꯃꯌꯥꯝ ꯊꯦꯡꯅꯔꯦ꯫ ꯑꯗꯣ ꯁꯤꯗꯤ ꯍꯧꯅ ꯁꯥꯅꯤ꯫ ꯑꯩꯈꯣꯏꯒꯤ ꯃꯌꯥꯝꯁꯤꯒꯤ ꯑꯣꯏꯕ ꯀꯩꯅꯣꯅꯤ ꯍꯥꯏꯇꯥꯔꯦ꯫ ꯁꯤꯗ ꯑꯩ ꯈꯛꯇꯪꯒꯤꯅꯤ ꯍꯥꯏꯕꯁꯨ ꯌꯥꯗ꯭ꯔꯦ꯫ ꯑꯗꯩ ꯑꯃꯨꯛ ꯂꯥꯟꯒꯤ ꯆꯩꯊꯦꯡ ꯑꯃꯨꯛ ꯂꯥꯛꯑꯦ꯫ ꯑꯗꯨꯅ ꯃꯊꯪ ꯃꯊꯪ ꯁꯨꯝ ꯂꯥꯛꯄꯗ ꯗꯥꯎꯟꯐꯣꯜꯁꯦ ꯑꯗꯨꯝ ꯖꯔ ꯖꯔ ꯑꯃꯨꯛ ꯍꯥꯏꯊꯔꯛꯄ ꯍꯥꯏꯇꯥꯔꯦ꯫ ꯃꯔꯝ ꯈꯤꯇꯪ ꯑꯃꯨꯛ ꯐꯔꯝꯕ ꯁꯨꯃꯥꯏꯅ꯫ ꯁꯤꯅꯤ ꯍꯧꯖꯤꯛ ꯆꯠꯀꯗꯧꯔꯤꯕ ꯖꯔꯅꯤꯁꯦ꯫ ꯇꯧꯕꯇꯕꯨ ꯑꯩꯅ ꯄꯤꯔꯨꯕ ꯀꯃꯤꯠꯃꯦꯟ, ꯌꯨꯠꯇ ꯄꯤꯔꯨꯕ ꯀꯃꯤꯠꯃꯦꯟ, ꯑꯩ ꯏꯅꯥꯎꯁꯤꯡꯗ ꯄꯤꯔꯨꯕ ꯀꯃꯤꯠꯃꯦꯟꯗꯤ ꯑꯩ ꯉꯥꯛꯇꯕ ꯌꯥꯗꯕꯅꯤꯅ, ꯑꯦꯅꯤꯍꯥꯎ ꯃꯦꯅꯤꯍꯥꯎ, ꯎꯕ ꯂꯪꯕ ꯑꯩꯈꯣꯏ ꯇꯣꯂꯣꯞ ꯁꯣꯏꯕ ꯌꯥꯗꯕꯅꯤꯅ, ꯑꯗꯨꯝ ꯑꯩ ꯗꯦꯠ 1/1 ꯈꯨꯗꯤꯡꯒꯤ ꯃꯣꯏ ꯇꯣꯂꯣꯞꯁꯦ ꯑꯩꯅ ꯍꯥꯏ ꯃꯣꯏꯗ ꯐꯥꯒꯤꯗ, ꯑꯩꯈꯣꯏꯅ ꯊꯕꯛ ꯑꯦꯅꯤ ꯇꯧꯔꯛꯄ ꯃꯇꯝꯗ, ꯄ꯭ꯔꯥꯏꯚꯦꯠꯀꯤ ꯀꯩꯒꯤ ꯆꯠꯂꯛꯄ ꯃꯇꯝꯗ ꯇꯣꯂꯣꯞꯁꯦ ꯄꯤꯕ ꯄꯤꯗꯕ ꯃꯅꯤꯄꯨꯔꯁꯦ ꯁꯤꯁꯇꯦꯝ ꯑꯃꯅꯤ꯫ ꯑꯗꯨꯕꯨ ꯑꯩꯅ ꯑꯋꯥꯕ ꯆꯩꯊꯦꯡ ꯃꯌꯥꯝ ꯊꯦꯡꯅꯔꯛꯄꯗ ꯅꯈꯣꯏꯗꯗꯤ ꯉꯁꯤ ꯐꯥꯎꯕ ꯂꯩꯍꯜꯂꯣꯏ ꯍꯥꯏꯗꯅ ꯌꯥꯝ ꯌꯥꯝꯗꯕ ꯃꯣꯏꯒꯤꯗꯃꯛꯇꯗꯤ ꯑꯩꯅ ꯗꯦꯠ 1ꯁꯦ ꯄꯦ ꯗꯦ ꯍꯥꯏꯗꯅ ꯑꯦꯕ꯭ꯔꯤ ꯗꯦꯠ 1 ꯉꯁꯤ ꯍꯧꯖꯤꯛ ꯐꯥꯎꯕ ꯑꯗꯨꯝ ꯉꯥꯛꯑꯒ ꯂꯥꯛꯆꯔꯤ ꯍꯥꯏꯇꯥꯔꯦ꯫ ꯐꯖꯕ ꯋꯥꯈꯜꯂꯣꯟꯅꯤ ꯑꯣꯖꯥꯒꯤꯁꯨ, ꯍꯥꯏꯕꯗꯤ ꯑꯩꯈꯣꯏꯒꯤ ꯁꯤꯟꯃꯤꯁꯤꯡꯒꯤ ꯃꯦ ꯗꯦ ꯀꯥꯏꯅ ꯂꯩꯔꯤꯕ ꯑꯗꯨꯃꯥꯏꯅꯀꯣ꯫ 1 ꯀꯥꯏꯅ ꯑꯗꯨꯃꯥꯏꯅ ꯑꯗꯨꯝ ꯄꯤꯕꯤꯕ ꯌꯥꯝ ꯐꯖꯕ ꯋꯥꯈꯜꯂꯣꯟꯅꯤ꯫ ꯑꯗꯨꯒ ꯑꯇꯣꯞ ꯑꯇꯣꯞꯄ ꯍꯥꯏꯕꯗꯤ ꯕꯤꯖꯤꯅꯦꯁ ꯍꯥꯏꯁꯦ ꯆꯥꯎꯊꯣꯛꯄ ꯅꯤꯡꯉꯦ ꯍꯥꯏꯁꯦ ꯃꯤꯄꯨꯝ ꯈꯨꯗꯤꯡꯃꯛ ꯂꯣꯏ ꯆꯥꯎꯊꯣꯛꯅꯤꯡꯉꯤ ꯉꯥꯛꯇꯅꯤ꯫ ꯑꯗꯨꯒ ꯀꯩꯒꯨꯝꯕ ꯆꯥꯎꯊꯣꯛꯄꯒꯤ ꯄ꯭ꯂꯥꯟꯒꯨꯝꯕꯗꯤ ꯂꯩꯕꯤꯕ꯭ꯔꯥ? ꯂꯩꯔꯒꯗꯤ ꯀꯃꯥꯏꯅ ꯇꯧꯔꯒ ꯍꯦꯟꯅ ꯆꯥꯎꯈꯠꯀꯅꯤ, ꯅꯠꯇ꯭ꯔꯒ ꯍꯦꯟꯅ ꯆꯥꯎꯊꯣꯛꯄꯒꯤ ꯍꯥꯏꯇꯥꯔꯦ, ꯑꯦꯛꯁꯄꯦꯟ ꯇꯧꯊꯣꯛꯄꯁꯦ ꯀꯃꯥꯏꯅ ꯂꯩꯒꯦꯅ ꯍꯥꯏꯐꯦꯠ, ꯍꯥꯏꯗꯤ ꯂꯣꯟ ꯅꯨꯡꯒꯨꯝꯕ ꯂꯧꯊꯕꯤꯕ꯭ꯔꯥ, ꯀꯃꯥꯏ ꯀꯃꯥꯏꯅ ꯇꯧꯕꯅꯣ? ꯑꯩꯒꯤ ꯀꯩꯅꯣꯁꯦ, ꯂꯣꯟ ꯑꯃ, ꯑꯩꯒꯤ ꯁꯤꯒꯤ ꯂꯣꯟ ꯑꯃ, ꯁꯤꯁꯨ ꯑꯩꯒꯤ ꯇ꯭ꯔꯥꯟꯖꯦꯛꯁꯟꯁꯦ ꯐꯖꯕꯗꯒꯤ ꯃꯣꯏꯅ ꯀꯦꯁ ꯀ꯭ꯔꯦꯗꯤꯠ ꯂꯣꯟ ꯑꯅ ꯑꯃ ꯄꯤꯕꯤ꯫ ꯑꯩꯅ ꯑꯩ ꯇꯦꯛ ꯇꯦꯛ ꯇꯧꯔꯒ ꯍꯧꯖꯤꯛꯀꯤ ꯍꯥꯏꯔꯤꯕ ꯀꯥꯔ ꯋꯥꯁꯁꯦ ꯑꯩ ꯂꯦꯞꯆꯔꯛꯄꯅꯦ꯫ ꯑꯗꯨꯕꯨ ꯂꯣꯟ ꯅꯠꯇ꯭ꯔꯒꯗꯤ ꯎꯄꯥꯏꯁꯨ ꯂꯩꯇꯕ, ꯃꯄꯨꯡ ꯑꯣꯏꯅ ꯄꯨꯊꯣꯛꯑꯒ ꯍꯣꯠꯅꯕꯒꯤ ꯀꯩꯅꯣꯗꯤ ꯂꯩꯇꯦ꯫ ꯑꯗꯣ ꯑꯗꯨꯝ ꯒꯣꯔꯃꯦꯟ ꯁꯥꯏꯠꯇꯒꯤ, ꯑꯩꯈꯣꯏꯒꯤ ꯒꯣꯔꯃꯦꯟꯒꯤ ꯕꯦꯡꯁꯤꯡꯗꯒꯤ ꯂꯧꯒꯦꯅ ꯆꯠꯆꯕ ꯃꯇꯝꯗ ꯑꯗꯨꯒꯤ ꯆꯥꯡ ꯑꯗꯨ ꯃꯌꯥꯝ, ꯑꯗꯣ ꯁꯤꯒꯤ ꯂꯣꯟꯁꯦ ꯌꯥꯝꯅ ꯑꯩꯅ ꯑꯦꯛꯁꯄꯦꯛ, ꯑꯩꯈꯣꯏꯒꯤ ꯊꯥꯖꯔꯨꯗꯕ ꯍꯥꯏꯇꯥꯔꯦꯀꯣ, ꯑꯦꯛꯁꯄꯦꯛ ꯁꯨꯡꯇꯧ ꯇꯧꯔꯨꯗꯕ ꯂꯣꯟ ꯍꯥꯏꯇꯥꯔꯦ꯫ ꯑꯩꯒꯤ ꯇ꯭ꯔꯥꯟꯖꯦꯛꯁꯟꯁꯨ ꯐꯖꯕ ꯍꯟꯗꯛ ꯃꯣꯏꯅ ꯁꯨꯃꯥꯏ ꯄꯥꯝꯕ꯭ꯔꯥ ꯍꯥꯏꯅ ꯍꯥꯏꯕ ꯀꯥꯟꯗ, ꯑꯁ, ꯑꯗꯨꯗꯤ ꯑꯩꯁꯨ ꯇꯥꯟꯖꯥ ꯑꯃ ꯆꯥꯍꯧꯔꯦꯅ ꯈꯟꯕꯗꯒꯤ ꯁꯨꯃꯥꯏꯅ ꯇꯧꯋꯦ꯫ ꯁꯨꯃꯥꯏꯅ ꯂꯧꯔꯒ ꯑꯦꯛꯁꯄꯥꯟ ꯇꯧꯕꯅꯦ꯫ ꯑꯗꯨꯕꯨ ꯑꯩꯒꯤ ꯐ꯭ꯌꯨꯆꯔꯒꯤ ꯑꯣꯏꯅꯗꯤ ꯑꯩꯅ ꯍꯧꯖꯤꯛ ꯍꯧꯖꯤꯛ ꯑꯩꯒꯤ ꯄ꯭ꯂꯥꯟ ꯈꯔꯗꯤ ꯂꯩꯖꯔꯤ꯫ ꯌꯥꯝꯃꯁꯨ ꯌꯥꯝꯗ꯭ꯔꯁꯨ ꯑꯉꯥꯡꯁꯤꯡ, ꯑꯩꯈꯣꯏ ꯃꯔꯨꯑꯣꯏꯅ ꯑꯩꯈꯣꯏꯒꯤ ꯍꯧꯖꯤꯛ ꯌꯨꯠꯁꯤꯡꯁꯦ ꯂꯥꯏꯔꯤꯛꯁꯤ ꯇꯝꯃꯨꯔꯒ ꯑꯩꯈꯣꯏ ꯀꯉꯥꯎꯅꯔꯒ ꯂꯩꯕ, ꯑꯗꯨ ꯁꯦꯟꯊꯣꯛ ꯂꯝꯕꯤ ꯂꯩꯅꯤꯡꯕ, ꯊꯕꯛ ꯁꯨꯐꯝꯗꯤ ꯂꯩꯇꯕ, ꯑꯗꯨꯒꯨꯝꯕ ꯑꯩꯈꯣꯏꯒꯤ ꯌꯥꯝ ꯏꯅꯔꯖꯤꯛ ꯑꯣꯏꯕ ꯀꯣ, ꯄꯨꯛꯆꯦꯜ ꯁꯦꯡꯕꯁꯤꯡꯁꯤ ꯑꯩꯅ ꯋꯥꯟꯁ ꯑꯃꯨꯛꯇꯪ ꯊꯦꯡꯅꯈꯤ ꯇꯥꯔꯒꯗꯤ ꯃꯈꯣꯏꯒꯤꯗꯃꯛꯇ ꯂꯝꯕꯤ ꯑꯃꯗꯤ ꯑꯩ ꯁꯦꯝꯒꯦ ꯍꯥꯏꯅ ꯑꯁꯥꯗꯤ ꯑꯗꯨꯃꯛ ꯂꯩ ꯍꯥꯏꯇꯥꯔꯦ꯫ ꯑꯗꯨꯕꯨ ꯑꯗꯨꯝ ꯃꯌꯥꯝ ꯊꯦꯡꯅꯔꯛꯄꯗ ꯑꯉꯥꯡꯁꯦ ꯑꯩꯈꯣꯏꯒꯤ ꯑꯗꯨꯝ ꯑꯩꯈꯣꯏ ꯀꯩ ꯍꯥꯏꯅꯤ, ꯐꯠꯇꯦ ꯍꯥꯏꯕꯗꯤ ꯅꯠꯇꯦ, ꯇꯧꯕꯇꯕꯨ ꯊꯕꯛ ꯁꯨꯕ ꯃꯇꯝꯗ ꯈꯥꯡꯗꯕ, ꯑꯩꯈꯣꯏ ꯈꯥꯡꯕ ꯋꯥꯠꯄ ꯍꯥꯏꯇꯥꯔꯦꯀꯣ꯫ ꯈꯥꯡ ꯀꯟꯕꯁꯤ ꯈꯔ ꯋꯥꯠꯄꯗꯧꯅ ꯑꯗꯨꯝ ꯎꯕ ꯍꯥꯏꯇꯥꯔꯦ ꯑꯩꯈꯣꯏꯒꯤ ꯌꯨꯠꯁꯤꯡꯁꯦ꯫ ꯄꯩꯁꯥꯁꯦ ꯑꯗꯨꯝ ꯆꯥꯎ ꯆꯥꯎꯅꯗꯤ ꯐꯪꯅꯤꯡꯕ꯫ ꯑꯗꯣ ꯑꯩꯅ ꯌꯨꯠꯁꯤꯡꯗ ꯑꯃ ꯃꯦꯁꯦꯖ ꯑꯝꯇꯪ ꯍꯥꯏꯖꯅꯤꯡꯕꯗꯤ, ꯄꯤꯖꯅꯤꯡꯕꯗꯤ, ꯑꯍꯥꯟꯕꯒꯤ ꯑꯣꯏꯅ ꯑꯦꯅꯤ ꯊꯕꯛ ꯑꯃ ꯆꯪꯕ ꯃꯇꯝꯗ, ꯑꯩ ꯄꯩꯁꯥ ꯀꯌꯥ ꯐꯪꯗꯣꯏꯅꯣ ꯍꯥꯏꯕꯗꯤ ꯍꯪꯐꯝ ꯊꯣꯛꯑꯦ, ꯆꯨꯝꯃꯦ, ꯑꯦꯛꯁꯄꯦꯛꯇꯦꯁꯟ ꯑꯃꯗꯤ ꯂꯩꯒꯗꯧꯕꯅꯤ꯫ ꯇꯧꯕꯇꯕꯨ, ꯁꯤ ꯍꯦꯛꯇ ꯌꯥꯝꯅ ꯐꯪꯅꯤꯡꯕꯒꯤ ꯑꯁꯥ ꯑꯃꯗꯗꯤ ꯊꯕꯛꯁꯦ ꯍꯧꯕꯤꯗꯕ꯫ ꯑꯩꯅ ꯁꯤꯟꯐꯝ ꯑꯃ ꯀꯥꯔꯋꯥꯁ ꯇꯧꯔꯦ꯫ ꯀꯥꯔꯋꯥꯁꯁꯦ ꯇꯝꯃꯀꯥꯟ ꯐꯖꯅ ꯍꯩꯔꯀꯥꯟꯗ ꯑꯩꯅ ꯑꯉꯥꯡꯁꯤꯡꯗꯁꯨ ꯑꯗꯨꯝ ꯍꯥꯏꯕꯅꯦ, "ꯅꯣꯏ ꯍꯩꯔ ꯆꯠꯈꯣ, ꯅꯣꯏꯒꯤ ꯑꯃ ꯄꯩꯁꯥ ꯇꯥꯟꯈꯣ, ꯑꯩ ꯁꯤꯗꯒꯤ ꯇꯥꯟꯖꯈꯣ, ꯅꯣꯏꯒꯤ ꯑꯃ ꯁꯦꯠ ꯑꯞ ꯇꯧꯖꯈꯣ꯫ ꯍꯌꯦꯡ ꯁꯤꯗꯒꯤ ꯂꯥꯛꯑꯀꯥꯟꯗ ꯑꯩꯉꯣꯟꯗꯒꯤ ꯁꯤꯗꯒꯤ ꯌꯥꯎꯔꯒ ꯀꯩꯒꯨꯝꯕ ꯀꯥꯟꯅꯕ ꯑꯃ ꯇꯧꯒꯦꯔꯥ, ꯑꯩ ꯑꯗꯨꯝ ꯃꯥꯏꯅꯤ" ꯍꯥꯏꯗꯅ ꯑꯉꯥꯡꯁꯤꯡꯗ ꯍꯦꯛ ꯍꯥꯏ ꯑꯩꯅ꯫ ꯌꯥꯎꯕꯁꯤꯡꯗꯣ ꯈꯥꯡꯗꯦ ꯍꯥꯏꯇꯥꯔꯦ, ꯊꯥ 2-3 ꯍꯦꯛꯇ ꯍꯦꯛꯇ ꯆꯠꯈꯤꯕ, ꯍꯦꯛꯇ ꯆꯠꯈꯤꯕ꯫ ꯑꯗꯒꯤ ꯑꯉꯥꯡꯁꯤꯡꯁꯦ ꯑꯗꯨꯝ ꯑꯐꯕꯁꯨ ꯂꯥꯛꯑꯦ, ꯑꯗꯨꯝ ꯈꯔ ꯈꯥꯡꯕ ꯀꯟꯕ ꯋꯥꯠꯄꯁꯨ ꯑꯗꯨꯝ ꯂꯥꯛꯑꯦ꯫ ꯑꯗꯨꯝ ꯑꯩꯅ ꯄꯤꯖꯔꯤꯕ ꯃꯦꯁꯦꯖꯇꯤ ꯑꯇꯩ ꯀꯩꯝ ꯅꯠꯇꯦ꯫ ꯈꯔ ꯈꯥꯡꯕ ꯀꯟꯕ ꯌꯨꯠꯁꯤꯡꯁꯦ ꯑꯩꯈꯣꯏ ꯄꯩꯁꯥꯗ ꯍꯥꯟꯅ ꯗꯤꯄꯦꯟ ꯇꯧꯕꯤꯗꯕ꯫ ꯍꯥꯏꯗꯤ ꯆꯠꯂꯤꯕ ꯁꯤꯟꯐꯝꯗꯣ, ꯑꯦꯅꯤ ꯌꯣꯠ ꯊꯧꯕꯕꯨ ꯑꯣꯏꯔꯣ, ꯁꯥꯕꯕꯨ ꯑꯣꯏꯔꯣ, ꯁꯤꯟꯐꯝꯗꯣ ꯍꯥꯟꯅ ꯑꯝꯇꯪ ꯍꯩꯒꯦꯅ ꯈꯟꯕꯤꯔꯒꯗꯤ ꯄꯩꯁꯥꯁꯤꯗꯤ ꯃꯇꯣꯝꯇ ꯑꯗꯨꯝ ꯂꯥꯛꯀꯅꯤ ꯍꯥꯏꯇꯥꯔꯦꯀꯣ꯫ ꯑꯣꯀꯦ꯫ ꯁꯤꯅꯤ ꯑꯩꯅ ꯍꯥꯏꯖꯅꯤꯡꯕ꯫ ꯌꯥꯝ ꯐꯖꯕ ꯋꯥꯈꯜꯂꯣꯟꯅꯤ꯫ ꯍꯥꯏꯕꯗꯤ ꯑꯩꯅ ꯄꯥꯝꯖꯕ ꯁꯤꯟꯐꯝꯗꯣ ꯆꯪꯕꯤꯌꯨ, ꯑꯗꯨꯒ ꯀꯨꯏꯅ ꯁꯥꯡꯅ ꯇꯧꯕꯤꯌꯨ꯫ ꯑꯍꯜ ꯂꯃꯟꯅ ꯍꯥꯏꯅꯕ ꯂꯩ, "ꯐꯝꯕ ꯀꯜꯂꯒ ꯐꯝꯃꯦꯟ ꯐꯝꯃꯤ" ꯍꯥꯏꯅꯕ ꯑꯃ ꯂꯩ꯫ ꯑꯗꯨꯒ ꯄꯩꯁꯥ ꯈꯛꯇꯪꯒꯤ ꯈꯜꯂꯒ ꯆꯪꯉꯛ ꯇꯥꯔꯒꯗꯤ ꯑꯩꯅ ꯄꯥꯝꯖꯔꯤꯕ, ꯑꯩꯅ ꯇꯧꯅꯤꯡꯉꯤꯕ ꯁꯤꯟꯐꯝꯗꯣ ꯀꯨꯏꯅ ꯆꯠꯄꯁꯨ ꯉꯝꯃꯣꯏ, ꯇꯧꯕꯁꯨ ꯉꯝꯃꯣꯏ꯫ ꯑꯗꯨꯒ ꯄꯩꯁꯥꯁꯦ ꯃꯤꯑꯣꯏꯕ ꯈꯨꯗꯤꯡꯃꯛ ꯄꯩꯁꯥ ꯂꯣꯏ ꯄꯥꯝꯃꯤ꯫ ꯍꯥꯏꯗꯤ ꯄꯩꯁꯥꯒꯤ ꯗꯔꯀꯥꯔꯁꯦ ꯑꯗꯨꯛꯀꯤ ꯃꯇꯤꯛ ꯌꯥꯝꯅ ꯂꯩꯕꯅꯤꯅ, ꯍꯥꯏꯕꯗꯤ ꯇꯨꯝꯕ ꯍꯦꯛ ꯍꯧꯒꯠꯄꯗꯒꯤꯅꯦ ꯅꯨꯃꯤꯠ ꯇꯥꯕꯐꯥꯎꯁꯦ ꯑꯩꯈꯣꯏ ꯄꯩꯁꯥꯒꯤ ꯃꯊꯧꯁꯦ ꯌꯥꯝ ꯂꯩꯕꯅꯤꯅ, ꯄꯩꯁꯥꯒꯤ ꯃꯊꯧꯁꯦ ꯂꯣꯏꯅ ꯇꯥꯕ ꯉꯥꯛꯇꯅꯤ꯫ ꯑꯗꯨ ꯑꯣꯏꯔꯒꯁꯨ ꯑꯩꯅ ꯇꯧꯒꯦ ꯅꯠꯇ꯭ꯔꯒ ꯑꯩꯅ ꯆꯪꯒꯦꯅ ꯈꯜꯂꯤꯕ ꯄꯣꯠꯁꯦ ꯄꯩꯁꯥꯒꯤ ꯈꯜꯂꯒ ꯆꯪꯉꯛꯄ ꯇꯥꯔꯒꯗꯤ ꯑꯣꯏꯕꯁꯨ ꯑꯣꯏꯔꯣꯏ, ꯉꯝꯁꯨ ꯉꯝꯃꯣꯏ ꯍꯥꯏꯖꯕꯗꯣ ꯌꯥꯝ ꯆꯨꯝꯃꯤ꯫ ꯑꯗꯨꯒ ꯑꯃꯅ, ꯊꯕꯛ ꯈꯨꯗꯤꯡꯃꯛ ꯑꯩꯈꯣꯏ ꯋꯥꯗꯅ ꯅꯨꯡꯉꯥꯏꯕ ꯌꯥꯔꯣꯏ꯫ ꯑꯍꯥꯟꯕꯗ ꯋꯥꯒꯅꯤ, ꯃꯈꯥ ꯇꯥꯕ ꯑꯗꯨꯝ ꯅꯨꯡꯉꯥꯏꯔꯛꯀꯅꯤ ꯍꯥꯏꯇꯥꯔꯦ꯫ ꯇꯁꯦꯡꯅ ꯋꯥꯗꯅ ꯅꯨꯡꯉꯥꯏꯕ ꯌꯥꯔꯣꯏ ꯍꯥꯏꯕꯁꯤꯃ ꯃꯤꯄꯨꯝ ꯈꯨꯗꯤꯡꯃꯛ ꯂꯣꯏ ꯈꯪꯅꯔꯕ ꯉꯥꯛꯇꯅꯤ꯫ ꯈꯣꯡ ꯆꯣꯠꯂꯒ ꯆꯤꯟ ꯆꯣꯠꯂꯦ ꯍꯥꯏꯅꯕ ꯑꯍꯜ ꯂꯃꯟ ꯍꯥꯏꯅꯕ ꯑꯃꯁꯨ ꯂꯩꯔꯦ꯫ ꯌꯥꯝ ꯐꯖꯕ ꯋꯥꯈꯜꯂꯣꯟꯅꯤ ꯑꯣꯖꯥꯅ ꯍꯥꯏꯔꯤꯁꯦ꯫ ꯑꯗꯨꯒ ꯌꯨꯠꯁꯤꯡꯁꯤꯅ ꯈꯥꯡꯕ ꯀꯟꯗꯕꯒꯤ ꯑꯃ ꯑꯣꯖꯥꯅ ꯍꯥꯏꯕꯤꯈꯤꯗꯅ, ꯃꯁꯤꯁꯦ ꯑꯣꯖꯥꯒꯤ ꯋꯥꯈꯜꯂꯣꯟꯗ ꯀꯔꯤꯒꯤ ꯃꯥꯜꯂꯦ? ꯍꯥꯏꯕꯗꯤ ꯃꯣꯏꯅ ꯊꯥ 1-2 ꯌꯥꯎꯔꯝꯃꯒ ꯐꯠ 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 ꯇꯣꯛꯈ꯭ꯔꯤꯕ, ꯅꯠꯇ꯭ꯔꯒ ꯅꯣꯡꯃ ꯌꯥꯎꯔꯝꯃꯒ ꯅꯤꯅꯤ ꯌꯥꯎꯔꯝꯃꯒ ꯇꯣꯛꯈꯤꯁꯦ, ꯃꯣꯏ ꯇꯧꯒꯦ ꯍꯥꯏꯔꯒꯗꯤ ꯀꯩꯁꯨ ꯅꯠꯇꯦꯕꯀꯣ꯫ ꯇꯁꯦꯡꯅ ꯃꯣꯏꯁꯨ ꯊꯧꯅꯥ ꯑꯃ ꯂꯩꯅꯤ, ꯑꯩꯈꯣꯏ ꯃꯩꯇꯩꯒꯤ ꯑꯣꯏꯕ ꯂꯤꯡꯖꯦꯜ ꯑꯃꯗꯤ ꯂꯣꯏꯅ ꯂꯩꯅꯔꯤ ꯉꯥꯛꯇꯅꯦꯕꯀꯣ꯫ ꯑꯗꯨꯒ ꯃꯣꯏꯅ ꯑꯣꯖꯥꯒꯤ ꯋꯥꯈꯜꯂꯣꯟꯗ ꯍꯥꯏꯇꯥꯔꯦꯀꯣ, ꯌꯥꯝ ꯊꯨꯅ ꯇꯣꯛꯈꯤꯕ, ꯇꯧꯅꯤꯡꯗ꯭ꯔꯤꯁꯦ ꯃꯔꯝꯁꯦ ꯀꯔꯤꯒꯤ ꯃꯥꯜꯂꯦ? ꯍꯥꯏꯐꯦꯠ ꯑꯣꯖꯥꯅ ꯈꯪꯖꯕꯗ꯫ ꯃꯔꯝꯁꯦ ꯑꯩꯅ ꯁꯨꯝ ꯌꯦꯡꯖꯕ ꯃꯇꯝꯗ ꯃꯣꯏ ꯏꯟꯈꯠꯂꯛꯏꯕ ꯑꯉꯥꯡ ꯉꯥꯛꯇꯅꯤꯅꯀꯣ, ꯋꯥꯈꯜꯁꯦ ꯂꯩꯈꯣꯝ ꯄꯤꯛꯄꯒꯤ ꯃꯑꯣꯡ ꯑꯣꯏꯅ ꯂꯩꯕꯅꯤꯅ, ꯍꯥꯏꯗꯤ ꯋꯥꯈꯜꯁꯦ ꯐꯤꯔꯦꯞ ꯑꯃ ꯂꯦꯞꯄ ꯉꯝꯗꯦ ꯍꯥꯏꯇꯥꯔꯦ꯫ ꯑꯦꯛꯖꯥꯝꯄꯜ ꯍꯥꯏꯕꯗ, ꯑꯩꯅ ꯃꯥꯅ ꯀꯥꯔ ꯋꯥꯁꯇꯨ ꯌꯥꯎꯔꯤꯉꯩꯗ ꯃꯃꯥꯟꯅꯕꯅ ꯒꯥꯔꯤꯁꯦ ꯑꯍꯟꯕꯒ ꯆꯠ ꯂꯥꯎ ꯊꯧꯖꯤꯜꯂꯛꯄꯗ ꯃꯣꯏ ꯋꯥꯈꯜꯁꯦ ꯑꯃꯨꯛ ꯆꯦꯟꯖ ꯆꯠ ꯇꯧꯗꯦꯕꯀꯣ꯫ ꯑꯣꯀꯦ꯫ ꯑꯩꯈꯣꯏꯒꯤ ꯀꯩ ꯍꯥꯏꯅꯤ, ꯑꯃꯨꯛ ꯈꯤꯇꯪ ꯑꯞꯒ꯭ꯔꯦꯗꯀꯤ ꯋꯥꯈꯜ ꯑꯃꯨꯛ ꯊꯣꯛꯂꯛꯄ ꯍꯥꯏꯇꯥꯔꯦ ꯃꯣꯏꯁꯦ꯫ ꯑꯗꯩ ꯑꯃꯨꯛ ꯌꯨꯝꯒꯤ ꯂꯩꯇ ꯂꯥꯏꯔ ꯑꯣꯏꯔꯒꯗꯤ ꯑꯃꯨꯛ ꯍꯦꯛꯇ ꯑꯃꯨꯛ ꯌꯥꯎꯕꯒꯤ ꯐꯤꯔꯦꯞ ꯑꯃꯗꯤ ꯑꯗꯨꯝ ꯂꯩꯗꯣꯏꯕ꯫ ꯑꯗꯣ ꯃꯃꯥꯟꯅꯕꯁꯤꯡꯅ ꯑꯃꯨꯛ ꯈꯤꯇꯪ ꯃꯁꯥ ꯅꯥꯟꯕ ꯆꯠꯂꯒ ꯃꯣꯏꯁꯨ ꯑꯃꯨꯛ ꯑꯣꯏꯅꯤꯡꯉꯛꯄ꯫ ꯑꯗꯨꯃꯥꯏꯅ ꯐꯤꯔꯦꯞꯁꯤ ꯑꯩꯈꯣꯏꯒꯤ ꯂꯩꯇꯕ ꯍꯥꯏꯇꯥꯔꯦ꯫ ꯐꯤꯔꯦꯞ ꯑꯃ ꯍꯣꯡꯒꯜꯂꯦ ꯍꯥꯏꯇꯥꯔꯦ ꯃꯣꯏ ꯋꯥꯈꯜꯁꯦ꯫ ꯉꯥꯏꯍꯥꯛ ꯉꯥꯏꯍꯥꯛꯀꯤ꯫ ꯑꯗꯒꯤ ꯆꯠꯂꯤꯕ ꯄꯣꯠꯁꯤꯗꯒꯤ ꯍꯦꯟꯅꯁꯨ ꯑꯃꯨꯛ ꯃꯊꯪ ꯂꯥꯝꯃꯛꯄꯗ ꯄꯩꯁꯥꯁꯦ ꯍꯦꯟꯅ ꯐꯪꯗꯧꯕ ꯅꯤꯡꯕ꯫ ꯂꯩꯔꯝꯃꯤꯕ ꯀꯟꯗꯤꯁꯟꯁꯤꯗꯒꯤ ꯍꯦꯟꯅ, "ꯑꯁ, ꯑꯩ ꯃꯊꯪꯗ ꯁꯤꯗ ꯆꯠꯂꯒꯗꯤ ꯄꯩꯁꯥ ꯍꯦꯟꯅ ꯐꯪꯅꯤ, ꯁꯤ ꯃꯐꯝꯁꯤꯗ ꯆꯠꯂꯒꯗꯤ ꯍꯦꯟꯅ ꯐꯪꯅꯤ, ꯑꯗꯒꯤ ꯑꯩ ꯃꯁꯥ ꯅꯥꯟꯅ ꯆꯠꯂꯤꯅꯦ, ꯑꯗ ꯑꯩꯒꯤꯁꯤꯅ ꯑꯗꯨꯅꯤꯅꯦ" ꯍꯥꯏꯕꯒꯤ ꯁꯨꯃꯥꯏꯅ ꯋꯥꯈꯜꯁꯦ ꯆꯦꯟꯖꯦꯁ ꯑꯃꯨꯛ ꯑꯃꯨꯛ ꯈꯜꯂꯦꯕ ꯃꯣꯏꯁꯦ꯫ ꯑꯗꯨꯅ ꯈꯟꯕꯁꯤꯅꯁꯨ ꯐꯦꯛꯇꯔ ꯑꯃꯅꯦ ꯍꯥꯏꯇꯥꯔꯦ ꯃꯈꯣꯏꯒꯤ ꯀꯩꯅꯣꯁꯤꯗ꯫ ꯑꯗꯩ ꯁ꯭ꯇꯦꯕꯜ, ꯑꯗꯩ ꯇꯧꯔꯤꯕ ꯄꯣꯠꯁꯤꯅ ꯑꯗꯨ ꯁ꯭ꯇꯦꯕꯜ ꯑꯣꯏꯒꯗ꯭ꯔꯥ ꯑꯣꯏꯔꯣꯏꯗ꯭ꯔꯥ ꯀꯥꯏꯅ ꯁꯤꯁꯨ ꯑꯗꯨꯝ ꯃꯣꯏꯒꯤ ꯋꯥꯈꯜꯗ ꯈꯟꯖꯕ ꯍꯥꯏꯇꯥꯔꯦꯀꯣ꯫ ꯑꯗꯩ ꯍꯦꯛ ꯀꯁꯇꯃꯔ ꯍꯦꯛ ꯂꯥꯛꯇ꯭ꯔꯒꯅ ꯑꯃꯨꯛꯁꯨ ꯍꯦꯛ ꯀꯩꯅꯣ ꯗꯥꯎꯟ ꯍꯦꯛ ꯑꯣꯏꯕ ꯃꯈꯣꯏꯒꯤ ꯀꯩꯅꯣꯁꯦ, ꯋꯥꯈꯜꯁꯦ꯫ ꯑꯗꯒꯤ ꯑꯃꯨꯛ ꯀꯩꯅꯣ ꯑꯣꯏꯔꯒꯅ ꯍꯦꯛ ꯀꯩꯅꯣ ꯑꯣꯏꯕ, ꯂꯥꯛꯑꯒꯅ ꯋꯥꯈꯜꯁꯦ ꯑꯞ ꯑꯣꯏꯕꯀꯣ꯫ ꯁꯤꯗꯤ ꯍꯧꯅ ꯁꯥꯅꯤ, ꯑꯩꯈꯣꯏ ꯗꯨꯀꯥꯟ ꯄꯣꯠ ꯌꯣꯟꯕ ꯍꯥꯏꯁꯤꯗꯤ ꯀꯁꯇꯃꯔꯁꯤꯡꯁꯨ ꯂꯣꯏꯅ ꯃꯥꯅꯦ꯫ ꯂꯥꯛꯑꯣꯏ ꯍꯥꯏ ꯌꯥꯄꯣꯠꯇꯦꯕꯀꯣ꯫ ꯑꯗꯨꯅ ꯑꯩꯅ ꯈꯥꯡꯕ ꯀꯜꯂꯨ, ꯀꯜꯂꯣꯅ ꯃꯣꯏꯗ ꯍꯥꯏꯔꯤꯁꯦ ꯀꯩꯒꯤꯅꯣ ꯍꯥꯏꯔꯀꯥꯟꯗ, ꯍꯣꯏ, ꯑꯩꯈꯣꯏꯒꯤ ꯆꯂꯥꯏꯖꯔꯤꯕ ꯐꯣꯟꯗꯒꯤ ꯑꯩꯈꯣꯏꯅ ꯐꯪꯖꯔꯤꯕ ꯑꯩꯈꯣꯏꯗꯁꯨ ꯗꯤꯄꯦꯟ ꯌꯥꯝ ꯇꯧꯋꯦꯕ꯫ ꯑꯗꯨꯕꯨ ꯃꯣꯏꯗ, ꯑꯦꯛꯖꯥꯝꯄꯜ ꯑꯣꯏꯅ ꯍꯥꯏꯖꯔꯕꯗ, ꯀꯥꯔ ꯋꯥꯁꯁꯦ ꯃꯔꯨꯑꯣꯏꯅ ꯑꯩꯈꯣꯏꯒꯤ ꯁꯦꯀ꯭ꯌꯨꯔꯤꯇꯤ ꯂꯩꯕ ꯑꯣꯔ ꯂꯩꯇꯕ ꯍꯥꯏꯕꯁꯤ ꯁꯤꯅꯦꯕ ꯑꯃꯨꯛ ꯂꯥꯛꯀꯗꯣꯏꯁꯦ꯫ ꯉꯥꯏꯍꯥꯛ ꯉꯥꯏꯍꯥꯛꯀꯤ ꯑꯣꯏꯗꯣꯔꯤꯕ꯭ꯔꯥ, ꯅꯣꯡ ꯆꯨꯔꯒꯅ ꯀꯃꯥꯏꯅ ꯇꯧꯕ ꯑꯩꯈꯣꯏꯗꯀꯣ꯫ ꯑꯗꯒꯤ ꯅꯣꯡ ꯆꯨꯕ ꯃꯇꯝꯁꯤꯗ ꯒꯥꯔꯤ ꯆꯥꯔꯖ ꯄꯩꯁꯥ ꯐꯪꯉꯣꯏꯗꯣꯏꯅꯤ꯫ ꯁꯤꯗ ꯀꯃꯥꯏꯅ ꯃꯣꯏꯗ ꯐꯪꯍꯟꯁꯤꯒꯦ ꯍꯥꯏꯕꯁꯤꯡꯁꯦ ꯑꯩꯈꯣꯏꯅ ꯂꯦꯞꯀꯗꯧꯕꯅꯦꯕ, ꯍꯥꯡꯉꯦꯕ ꯑꯩꯈꯣꯏꯅ꯫ ꯑꯗꯨꯅ ꯃꯣꯏꯗ ꯁꯦꯀ꯭ꯌꯨꯔꯤꯇꯤ ꯑꯃꯗꯤ ꯄꯤꯕꯤꯕ ꯑꯃ ꯆꯪꯉꯦ ꯍꯥꯏꯇꯥꯔꯦ꯫ ꯁꯄꯣꯁ ꯄꯩꯁꯥꯁꯤ ꯁꯨꯡꯂꯦꯡ ꯂꯦꯡꯗꯅ ꯊꯥ ꯑꯃꯒꯤꯗꯤ ꯑꯁꯨꯛ ꯐꯪꯒꯅꯤ ꯍꯥꯏꯕꯁꯤꯃ꯫ ꯑꯗꯣ ꯑꯗꯒꯤ ꯍꯥꯏ ꯍꯥꯏꯅ ꯁꯤ ꯍꯥꯏꯔꯒꯁꯨ ꯑꯩ ꯍꯥꯏꯖꯕꯗꯣ, ꯒꯥꯔꯤ ꯃꯁꯥ ꯅꯥꯟꯅ ꯑꯉꯥꯡꯁꯤꯡꯁꯦ ꯒꯥꯔꯤ ꯊꯕꯛ ꯇꯧꯅꯤꯡꯉꯛꯄ, ꯑꯩꯈꯣꯏ ꯀꯣꯂꯣꯝꯅ ꯊꯕꯛ ꯇꯧꯅꯤꯡꯉꯛꯄ, ꯑꯗꯩ ꯇꯥꯏꯝ ꯉꯥꯏꯍꯥꯛꯀꯤ ꯑꯗꯨꯝ ꯌꯥꯎꯕ, ꯂꯥꯛꯄꯁꯨ ꯌꯥꯎꯋꯤ, ꯂꯥꯛꯄꯁꯨ ꯑꯗꯨꯝ ꯌꯥꯎꯏꯀꯣ꯫ ꯀꯩꯅꯣꯒꯤꯁꯨ ꯑꯗꯨꯝ ꯌꯥꯎꯏ, ꯑꯗꯩ ꯄꯩꯁꯥꯁꯦ, ꯑꯗꯒꯤ ꯑꯩꯈꯣꯏꯒꯤ ꯀꯣꯟꯅꯗꯕ, ꯑꯗꯒꯤ ꯈꯔ ꯆꯥꯎꯅ ꯍꯦꯛ ꯐꯪꯅꯤꯡꯕ, ꯑꯗꯨꯁꯨ ꯑꯗꯨꯝ ꯌꯥꯎꯋꯤ꯫ ꯑꯗꯨꯅ ꯑꯩꯅ ꯄꯨꯝꯅꯃꯛꯁꯦ ꯃꯥꯏ ꯃꯥꯏꯒꯤ ꯂꯣꯏꯅ ꯄ꯭ꯔꯣꯕ꯭ꯂꯦꯝ ꯂꯩꯗꯣꯏꯅꯦꯕ꯫ ꯇꯧꯕꯇꯕꯨ ꯑꯩꯈꯣꯏꯅ ꯃꯔꯨ ꯑꯣꯏꯅ ꯍꯧꯖꯤꯛ ꯍꯥꯏꯖꯕꯗꯣ ꯉꯥꯏꯍꯥꯛ ꯉꯥꯏꯍꯥꯛꯀꯤ ꯑꯁꯥꯡꯕ ꯚꯤꯖꯟ ꯌꯦꯡꯗꯒꯩ ꯉꯥꯏꯍꯥꯛ ꯉꯥꯏꯍꯥꯛꯀꯤ ꯄꯠ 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 ꯆꯦꯟꯖꯦꯁꯁꯦ ꯇꯧꯕꯁꯦ, ꯁꯤꯅꯁꯨ ꯇꯧꯕ ꯀꯩꯅꯣ ꯑꯃꯅꯤ ꯍꯥꯏꯇꯥꯔꯦꯀꯣ꯫ ꯑꯣꯀꯦ꯫ ꯁꯤꯅꯤ ꯑꯩꯈꯣꯏ ꯌꯨꯠꯁꯤꯡꯁꯤꯗ ꯊꯦꯡꯅꯔꯤꯕ, ꯍꯧꯖꯤꯛ ꯍꯧꯖꯤꯛ ꯊꯦꯡꯅꯔꯤꯁꯦ꯫ ꯑꯗꯨꯒ ꯍꯧꯖꯤꯛ ꯃꯔꯨꯑꯣꯏꯅ ꯌꯨꯠꯁꯤꯡꯁꯦ ꯌꯥꯝꯅ ꯑꯩꯈꯣꯏꯒꯤ ꯊꯕꯛꯁꯦ ꯁꯥꯏ, ꯂꯣꯏꯅꯃꯛꯁꯨ ꯑꯗꯨꯝ ꯁꯥꯏ꯫ ꯑꯣꯄꯅꯤꯡꯁꯤ ꯑꯩꯈꯣꯏ ꯄ꯭ꯔꯥꯏꯚꯦꯠ ꯍꯥꯏꯔꯒꯁꯨꯀꯣ, ꯑꯣꯄꯅꯤꯡꯁꯤ ꯌꯥꯝ ꯌꯥꯝ ꯂꯤꯃꯤꯇꯦꯠ ꯑꯣꯏ ꯍꯥꯏꯇꯥꯔꯦ ꯊꯕꯛꯁꯦ꯫ ꯑꯩꯈꯣꯏꯒꯤ ꯑꯦꯅꯤ ꯄ꯭ꯔꯥꯏꯚꯦꯠ ꯍꯥꯏꯇꯥꯔꯦ, ꯑꯗꯨꯝ ꯒꯣꯔꯃꯦꯟꯒꯤꯗꯤ ꯁꯥꯏꯠꯇ ꯊꯝꯈ꯭ꯔꯦ ꯍꯥꯏꯔꯒ ꯄ꯭ꯔꯥꯏꯚꯦꯠ ꯐꯥꯎꯗ ꯑꯗꯨꯝ ꯌꯥꯝꯅ ꯀꯩꯅꯣ ꯑꯣꯏ ꯍꯥꯏꯇꯥꯔꯦ, ꯃꯤꯁꯤ ꯌꯥꯝ ꯂꯤꯃꯤꯇꯦꯠꯅꯦ꯫ ꯑꯗꯒꯤ ꯊꯕꯛ ꯇꯧꯖꯒꯦ ꯍꯥꯏꯕꯁꯤ ꯌꯥꯝ ꯋꯥꯔꯦ ꯍꯥꯏꯇꯥꯔꯦꯀꯣ꯫ ꯑꯗꯨꯅ ꯑꯗꯒꯤ ꯌꯨꯠꯁꯤꯡꯁꯤꯅ ꯑꯃꯨꯛ ꯈꯜꯂꯛꯏꯁꯤ ꯀꯩꯅꯣ, ꯄꯥꯏꯔꯤꯕ ꯁꯤꯟꯐꯝꯁꯤꯗꯅ ꯑꯃꯣꯠꯄꯅꯤ, ꯑꯗꯒꯤ ꯑꯩꯈꯣꯏꯅ ꯀꯥꯔ ꯋꯥꯁ ꯇꯧꯔꯦ ꯍꯥꯏꯔꯁꯨ ꯏꯀꯥꯏ, ꯃꯌꯥꯝ ꯏꯃꯥꯟꯅꯕ ꯑꯃ ꯂꯥꯛꯄꯗ ꯑꯩ ꯃꯥꯏ ꯃꯤꯠ ꯈꯨꯝꯖꯤꯜꯂꯒ ꯇꯧꯒꯗꯧꯅꯤ, ꯅꯠꯇ꯭ꯔꯒ ꯑꯁꯤ ꯎꯔꯒꯗꯤ ꯏꯀꯥꯏ ꯍꯥꯏꯕꯒꯤ ꯋꯥꯈꯜꯁꯨ ꯑꯗꯨꯝ ꯄꯣꯛꯇꯕ ꯅꯠꯇꯦꯕ ꯑꯉꯥꯡꯁꯤꯡ꯫ ꯃꯥꯅꯦ꯫ ꯑꯗꯒꯤ ꯃꯣꯏꯒꯤ ꯀ꯭ꯂꯥꯁꯃꯦꯠꯁꯤꯡꯁꯤ ꯎꯔꯒꯅ ꯀꯩ ꯈꯟꯒꯗꯒꯦ ꯀꯥꯏ꯫ ꯑꯗꯣ ꯑꯩꯅ ꯃꯣꯏꯗ ꯍꯥꯏꯔꯤꯁꯦ, ꯃꯤ ꯄꯣꯠ ꯍꯨꯔꯥꯜꯂꯨꯕ ꯅꯠꯇꯦ, ꯑꯩꯈꯣꯏ ꯍꯨꯃꯥꯡ ꯃꯃꯜꯅ ꯇꯥꯟꯖꯕꯅꯤ, ꯇꯥꯟꯕꯅꯤ꯫ ꯁꯤꯗꯤ ꯀꯔꯤ ꯏꯀꯥꯏꯅꯤꯡꯉꯥꯏ ꯂꯩꯒꯦ? ꯑꯩ ꯍꯥꯏꯔꯤꯁꯤꯀꯣ꯫ ꯑꯗꯨꯒ ꯑꯩꯈꯣꯏꯁꯨ ꯍꯥꯟꯅꯗꯤ ꯑꯋꯥꯕ ꯊꯕꯛꯁꯦ ꯏꯁꯥꯃꯛꯁꯨ ꯁꯨꯕꯁꯦ ꯑꯩꯈꯣꯏ ꯀꯩꯗꯧꯗꯅ ꯅꯨꯡꯉꯥꯏꯕ ꯄꯥꯝꯃꯝꯃꯦ ꯍꯥꯏꯇꯥꯔꯦꯅꯦ꯫ ꯑꯗꯨꯕꯨ ꯂꯥꯏꯐꯁꯤ ꯄꯩꯁꯥ, ꯑꯩ ꯍꯥꯏꯖꯦ, ꯄꯩꯁꯥꯁꯨ ꯌꯥꯎꯗꯕ ꯌꯥꯗꯦ, ꯆꯪꯗꯕꯁꯨ ꯌꯥꯗꯦ꯫ ꯑꯗꯣ ꯍꯧꯖꯤꯛꯇꯤ ꯁꯨꯝ ꯑꯩꯈꯣꯏꯒꯤ ꯁꯨꯖꯜꯂꯒ ꯑꯗꯩ ꯀꯨꯏꯔꯛꯑꯀꯥꯟꯗꯗꯤ ꯃꯤꯑꯣꯏꯕꯁꯤ ꯂꯥꯏꯅꯥꯁꯨ ꯃꯌꯥꯝ ꯑꯃ ꯊꯣꯛꯂꯛꯑꯦ ꯍꯥꯏꯇꯥꯔꯦ, ꯁꯨꯗ꯭ꯔꯒꯗꯤ꯫ ꯑꯗꯣ ꯅꯣꯡꯃꯒꯤ ꯍꯨꯃꯥꯡꯅ ꯐꯥꯒꯤ ꯇꯧꯔꯤꯅꯦ ꯑꯉꯥꯡꯁꯤꯡꯁꯤꯗꯗꯤ꯫ ꯑꯩꯈꯣꯏ ꯄꯨꯛꯇ ꯍꯧꯖꯤꯛꯀꯤ ꯍꯨꯃꯥꯡ ꯇꯥꯍꯟꯕꯁꯤꯅ ꯈ꯭ꯋꯥꯏ ꯕꯦꯁꯅꯤ꯫ ꯅꯣꯏꯅ ꯍꯧꯖꯤꯛ ꯇꯨꯝꯕ ꯆꯥꯕ ꯍꯨꯃꯥꯡ ꯇꯥꯍꯜꯂꯤꯁꯦ, ꯁꯤ ꯍꯌꯦꯡ ꯇꯨꯡꯗ ꯅꯈꯣꯏ ꯌꯥꯝ ꯅꯨꯡꯉꯥꯏꯔꯛꯀꯦ ꯌꯦꯡꯉꯣ ꯁꯤ꯫ ꯑꯗꯨꯃꯥꯏꯅ ꯑꯩꯅ ꯐꯥꯒꯤ ꯍꯨꯃꯥꯡ ꯇꯥꯍꯟꯒꯗꯧꯕꯅꯤ ꯃꯤꯑꯣꯏꯕꯁꯦ꯫ ꯑꯗꯣ ꯍꯨꯃꯥꯡ ꯃꯃꯜꯅ ꯁꯨꯕ ꯄꯩꯁꯥꯕꯨ ꯀꯩꯗꯧꯕꯩ ꯏꯀꯥꯏꯗꯣꯏꯅꯣ? ꯑꯅ ꯑꯩꯅ ꯍꯦꯛ ꯑꯗꯨꯃꯥꯏꯅ ꯍꯥꯏ꯫ ꯑꯣꯀꯦ꯫ ꯁꯤꯅꯤ ꯑꯣꯖꯥ, ꯀꯩꯅꯣꯒꯤ ꯌꯥꯝ ꯐꯖꯕ ꯋꯥꯈꯜꯂꯣꯟꯅꯤ꯫ ꯑꯗꯨꯒ ꯑꯣꯖꯥꯗ ꯑꯩꯅ ꯍꯪꯅꯤꯡꯕ ꯀꯣꯏꯁꯟ ꯑꯃ ꯌꯥꯎꯔꯦꯕꯀꯣ꯫ ꯑꯣꯖꯥꯅ ꯍꯥꯏꯔꯛꯄꯒꯤ ꯃꯇꯨꯡ ꯏꯟꯅ ꯍꯥꯏꯇꯥꯔꯦ, ꯑꯉꯥꯡꯁꯤꯡꯁꯦ ꯑꯩꯈꯣꯏ ꯑꯗꯨꯝ ꯄꯨꯜꯂꯤ, ꯃꯣꯏ ꯉꯥꯏꯍꯥꯛ ꯑꯋꯥ ꯅꯨꯡꯉꯥꯏ ꯍꯥꯏꯒꯗ꯭ꯔꯥ, ꯋꯥꯔꯤ ꯁꯥꯟꯅꯕ ꯍꯥꯏꯒꯗ꯭ꯔꯥ, ꯑꯩꯈꯣꯏꯒꯤ ꯃꯤꯇꯤꯡꯒꯨꯝꯕ ꯍꯥꯏꯒꯗ꯭ꯔꯥ, ꯑꯗꯨꯝ ꯁꯨꯇꯤ ꯂꯩꯕ ꯀꯥꯟꯗ ꯍꯥꯏꯒꯗ꯭ꯔꯥ, ꯁꯨꯃꯥꯏꯅ ꯅꯣꯡꯃ ꯄꯥꯟꯕꯒꯨꯝꯕ ꯅꯠꯇ꯭ꯔꯒ ꯑꯇꯣꯞꯄ ꯃꯇꯝꯗ ꯍꯥꯏꯇꯥꯔꯦꯀꯣ, ꯐ꯭ꯔꯤ ꯑꯣꯏꯕ ꯃꯇꯝꯗ ꯃꯣꯏꯒ ꯑꯩꯈꯣꯏꯒꯁꯦ ꯃꯣꯏꯒꯤ ꯃꯥꯏꯟꯁꯦꯠꯁꯦ ꯍꯣꯡꯅꯕ ꯍꯥꯏꯇꯥꯔꯦꯀꯣ꯫ ꯃꯣꯏꯁꯤꯡꯁꯦ ꯑꯩꯈꯣꯏ ꯉꯁꯥꯏ ꯑꯣꯖꯥꯅ ꯍꯥꯏꯕꯤꯈꯤꯕꯗꯣ, ꯑꯉꯥꯡ ꯃꯆꯥ ꯑꯩꯈꯣꯏꯒꯤ ꯂꯩꯈꯣꯝꯒꯨꯝꯕꯅꯤ, ꯑꯩꯈꯣꯏꯅ ꯑꯄꯦꯠꯄ ꯄꯣꯠꯁꯦ ꯑꯩꯈꯣꯏ ꯁꯥꯅꯤꯡꯕ ꯃꯑꯣꯡꯗ ꯂꯣꯏ ꯁꯥꯟꯅꯕ ꯌꯥꯏꯗꯅ, ꯁꯦꯝꯗꯣꯛꯄ ꯌꯥꯏꯗꯅ꯫ ꯑꯗꯨꯒꯤ ꯇꯥꯏꯞꯇ ꯍꯥꯏꯒꯗ꯭ꯔꯥ, ꯃꯤꯇꯤꯡꯒꯨꯝꯕ ꯍꯥꯏꯒꯗ꯭ꯔꯥ, ꯑꯗꯨꯝ ꯃꯌꯥꯝ ꯄꯨꯟꯅ ꯑꯗꯨꯝ ꯐꯝꯃꯤꯟꯅꯔꯒ ꯑꯗꯨꯝ ꯊꯥ ꯑꯃꯒꯤ ꯃꯅꯨꯡꯗ ꯅꯠꯇ꯭ꯔꯒ ꯍꯞꯇꯥ ꯑꯃꯒꯤ ꯃꯅꯨꯡꯗ ꯁꯨꯃꯥꯏꯅꯒ ꯄꯨꯜꯂꯒ ꯃꯣꯏꯒꯤ ꯃꯥꯏꯟꯁꯦꯠꯁꯦ ꯑꯣꯟꯅꯕ ꯍꯥꯏꯒꯗ꯭ꯔꯥ, ꯍꯥꯏꯕꯗꯤ ꯊꯕꯛꯁꯤꯗ ꯍꯦꯟꯅ ꯃꯥꯏꯄꯨꯅꯅꯕ ꯍꯥꯏꯒꯗ꯭ꯔꯥ, ꯊꯋꯥꯏ ꯌꯥꯎꯅꯕ ꯍꯥꯏꯒꯗ꯭ꯔꯥ, ꯑꯗꯨꯃꯥꯏꯅ ꯋꯥꯔꯤ ꯁꯥꯟꯅꯕꯤꯕ ꯃꯤꯇꯤꯡ ꯍꯥꯏꯒꯗ꯭ꯔꯥ, ꯑꯗꯨꯝꯕꯗꯤ ꯇꯧꯕꯤꯕ꯭ꯔꯥ, ꯇꯧꯕꯤꯗꯕ꯭ꯔꯥ, ꯀꯃꯥꯏ ꯀꯃꯥꯏ ꯂꯩ? ꯃꯔꯨꯑꯣꯏꯅ ꯑꯩꯒꯤ ꯌꯥꯎꯕ ꯑꯩꯒꯤ ꯋꯥꯀꯔ ꯍꯥꯏꯗꯤꯀꯣ, ꯑꯩ ꯑꯉꯥꯡꯁꯤꯡꯁꯦ ꯑꯩꯒꯤꯗꯤ, ꯑꯩ ꯇꯤꯝ ꯍꯥꯏꯖꯩꯕ, ꯑꯩ ꯇꯤꯝꯃꯦꯠ ꯀꯣ꯫ ꯑꯩꯒꯤ ꯇꯤꯝ ꯍꯥꯏꯇꯥꯔꯦ, ꯑꯩꯒꯤ ꯇꯤꯝꯁꯤꯡꯗ ꯑꯉꯥꯡꯁꯤꯡꯁꯤꯗ ꯑꯩꯅ ꯍꯥꯏꯖꯔꯤꯁꯦ ꯀꯩꯅꯣ ꯍꯥꯏꯀꯥꯟꯗ, ꯎꯅꯖꯔꯤꯁꯦ ꯃꯔꯨꯑꯣꯏꯅ ꯑꯩ ꯍꯞꯇꯥ ꯑꯃꯗ ꯑꯃꯨꯛ ꯑꯃꯨꯛꯀꯣ, ꯅꯠꯇ꯭ꯔꯒꯅ ꯍꯞꯇꯥ 2 ꯂꯩꯔꯒ ꯑꯃꯨꯔꯛ ꯁꯤꯁꯦ ꯃꯈꯣꯏꯒ ꯑꯩꯒ ꯎꯅꯕꯒꯤ ꯇꯥꯟꯖꯥꯁꯦ꯫ ꯑꯗꯨꯒ ꯑꯩꯅ ꯁꯨꯝ ꯃꯣꯏꯒꯤ ꯃꯥꯏꯟꯁꯦ ꯑꯃꯨꯛ ꯁ꯭ꯇꯗꯤ ꯇꯧꯕ ꯃꯇꯝꯗ ꯑꯩꯅ ꯍꯦꯛ ꯑꯗꯨꯝ ꯁꯪꯉꯒ ꯂꯩꯕꯁꯤꯁꯨ ꯃꯣꯏꯁꯦ ꯑꯐꯥꯞꯄ ꯂꯩꯌꯦꯕ ꯃꯣꯏꯁꯦ꯫ ꯑꯗꯒꯤ ꯑꯃꯨꯛ ꯁꯪꯗ꯭ꯔꯦ ꯑꯃꯨꯛꯁꯨ ꯌꯥꯗꯕ꯫ ꯑꯗꯨꯅ ꯑꯗꯨꯒꯤ ꯀꯥꯎꯟꯁꯤꯂꯤꯡꯁꯦ ꯀꯃꯥꯏꯅ ꯑꯩꯅ ꯇꯧꯒꯦ ꯍꯥꯏꯕ ꯃꯇꯝꯗ, ꯊꯕꯛꯁꯦ, ꯃꯣꯏꯅ ꯇꯧꯔꯝꯕ ꯊꯕꯛꯁꯦ ꯇꯛꯈꯥꯏꯒꯦꯔꯥ ꯇꯛꯈꯥꯏꯔꯣꯏꯔꯥ, ꯑꯁꯤꯗꯅꯦꯕ ꯑꯩꯅ ꯃꯣꯏꯗ ꯀꯥꯎꯟꯁꯤꯂꯤꯡ, ꯃꯣꯏꯅ ꯇꯧꯔꯤꯕ ꯊꯕꯛꯇꯨꯒ ꯂꯣꯏꯅꯅ ꯂꯣꯏꯅꯅ ꯑꯩ ꯀꯥꯎꯟꯁꯤꯂꯤꯡ ꯇꯧꯗꯣꯏꯅꯦꯕ ꯃꯣꯏꯗ꯫ "ꯏꯕꯨꯡꯉꯣ, ꯁꯨꯃꯥꯏꯅ ꯇꯧ, ꯁꯤꯗꯤ ꯅꯣꯏ ꯁꯤ ꯌꯥꯔꯣꯏ, ꯁꯤ ꯍꯦꯡꯉꯣꯏ, ꯁꯤ ꯇꯧꯔꯀꯥꯟꯗ ꯁꯤ ꯇꯧꯅꯤ, ꯑꯗꯒꯤ ꯄꯣꯠ ꯆꯩ ꯇꯛꯈꯥꯏꯔꯤꯁꯦ ꯅꯣꯏꯅ ꯆꯥꯕꯁꯨ ꯑꯣꯏꯔꯁꯨ ꯁꯤ ꯁꯦꯡꯗꯣꯛꯀꯗꯧꯕꯅꯤ, ꯁꯤ ꯇꯧꯒꯗꯧꯕꯅꯤ" ꯍꯥꯏꯕꯅꯆꯤꯡꯕ ꯃꯣꯏꯗ ꯁꯤꯟ ꯁꯤꯟꯗꯅꯀꯣ꯫ ꯑꯗꯨ ꯃꯣꯏꯗ ꯑꯩꯅ ꯑꯦꯗꯚꯥꯏꯁ ꯄꯤꯕ ꯀꯥꯟꯗꯗꯤ ꯃꯣꯏ ꯑꯉꯥꯡꯁꯤꯡꯁꯦ, "ꯍꯌꯦꯡ ꯀꯩꯅꯣ ꯉꯥꯡꯉꯦ" ꯍꯥꯏꯕꯅ ꯑꯗꯨꯝ ꯈꯟꯗꯕ ꯅꯠꯇꯦꯕ꯫ ꯃꯥꯅꯦ꯫ ꯑꯩꯅ ꯍꯦꯛ ꯍꯥꯏꯌꯨ ꯍꯥꯏꯕ ꯃꯇꯝꯗ, ꯑꯗꯩ ꯃꯣꯏꯒꯤꯁꯨ ꯃꯌꯥꯝ ꯄꯦꯔꯦꯟꯁꯁꯤꯡꯁꯨ ꯂꯥꯛꯑꯦ, ꯑꯩꯅ ꯍꯥꯏꯌꯦ ꯃꯣꯏꯗ, "ꯅꯣꯏ ꯄꯦꯔꯦꯟꯁꯁꯤꯡꯁꯦ ꯊꯥꯗꯣꯛꯑꯒ ꯍꯣꯜ ꯇꯧꯔ ꯂꯩꯕꯁꯨ ꯌꯥꯎꯋꯦꯕ ꯑꯉꯥꯡꯁꯦꯀꯣ꯫ ꯑꯗꯨꯅ ꯄꯦꯔꯦꯟ ꯅꯣꯏꯒꯤ ꯌꯨꯝ ꯀꯩ ꯂꯣꯏ ꯊꯥꯗꯣꯛꯑ ꯂꯥꯛꯏꯅꯤ, ꯍꯦꯛ ꯊꯣꯡ ꯍꯥꯡꯗꯣꯛꯄ ꯃꯇꯝꯗ ꯑꯩ ꯅꯥꯛꯇ ꯂꯥꯛꯄꯗꯤ ꯑꯩꯁꯦ ꯅꯣꯏꯒꯤ ꯒꯥꯔꯖꯤꯌꯟꯅꯤ, ꯅꯣꯏꯅ ꯀꯩꯅꯣꯝ ꯆꯠꯀꯦ ꯍꯥꯏꯕ ꯃꯇꯝꯗ ꯍꯦꯛ ꯈꯨꯗꯣꯡ ꯊꯤꯔꯦ, ꯑꯩꯉꯣꯟꯗꯅꯤ ꯗꯁꯥ ꯇꯥꯗꯣꯏꯁꯦ꯫ ꯃꯥꯅꯦ꯫ ꯍꯧꯖꯤꯛꯇꯤ ꯅꯣꯏꯒꯤ ꯀꯩꯅꯣ ꯑꯣꯏꯅ ꯂꯩꯔꯕꯅꯤꯅ, ꯅꯣꯏꯒꯤ ꯆꯠꯀꯦ ꯈꯣꯠꯀꯦ ꯈꯣꯡ ꯊꯥꯡꯗꯣꯛꯀꯦ ꯍꯥꯏꯕ ꯃꯇꯝꯗ, 'ꯇꯥꯃꯣ, ꯏꯌꯥꯝꯕ, ꯁꯤ ꯆꯠꯀꯦ, ꯁꯤ ꯆꯠꯀꯦ' ꯍꯥꯏꯁꯦ ꯍꯥꯏꯒꯗꯧꯕꯅꯤ꯫ ꯑꯗꯣ ꯍꯥꯏꯔꯤꯕꯁꯤꯡꯁꯦ ꯅꯣꯏꯅ ꯁꯤ ꯃꯌꯥꯝꯁꯤ ꯀꯩꯅꯣ ꯇꯧꯒꯗꯧꯕꯅꯤ, ꯃꯌꯥꯝ ꯐꯖꯅ ꯃꯦꯟꯇꯦꯟ ꯇꯧꯔꯒ ꯆꯠꯀꯗꯧꯕꯅꯤꯀꯣꯅ ꯑꯩꯅ ꯃꯥꯅ ꯃꯣꯏꯗꯁꯨ ꯑꯗꯨꯝ ꯍꯥꯏ꯫ ꯑꯗꯣ ꯍꯧꯖꯤꯛꯀꯤ ꯀꯥꯎꯟꯁꯤꯂꯤꯡꯒꯤ ꯃꯇꯥꯡꯁꯦ ꯑꯗꯨꯅꯦ ꯑꯩꯅ ꯍꯧꯖꯤꯛ ꯍꯥꯏꯖꯔꯛꯀꯗꯣꯏꯁꯦ꯫ ꯀꯥꯎꯟꯁꯤꯂꯤꯡꯒꯤ ꯃꯇꯥꯡꯁꯤꯅꯦꯕ ꯂꯥꯛꯀꯗꯣꯏꯁꯦ꯫ ꯑꯗꯣ ꯍꯥꯏ ꯍꯥꯏꯅ ꯇꯧꯔꯒꯁꯨ ꯃꯣꯏꯁꯦ ꯑꯩꯈꯣꯏꯒꯤ ꯀꯩꯅꯣ ꯁꯥꯏꯗ ꯏꯐꯦꯛ ꯑꯃ ꯇꯧꯔꯦ, ꯁꯥꯏꯗ ꯑꯃ ꯇꯧꯔꯦ ꯍꯥꯏꯅ ꯑꯗꯨꯝ ꯑꯇꯣꯞ ꯑꯇꯣꯞꯄ ꯑꯗꯨꯝ ꯃꯣꯏꯅ ꯂꯩꯔꯤꯕ ꯀꯩꯅꯣꯗꯒꯤ ꯆꯠꯇꯕ ꯅꯠꯇꯦꯕ, ꯆꯠꯂꯦꯕ꯫ ꯃꯥꯅꯦ꯫ ꯑꯗꯣ ꯑꯩꯅ ꯑꯗꯨꯝ ꯎꯁꯟꯅꯗꯕ, ꯑꯗꯨ ꯎꯁꯟꯅꯕ, ꯑꯗꯒꯤ ꯍꯦꯛ ꯈꯔ ꯅꯥꯀꯣꯏꯅꯅꯁꯨ ꯍꯦꯛ ꯍꯥꯏꯕ, ꯑꯩ ꯍꯥꯏꯕ ꯊꯕꯛꯅ ꯉꯁꯥꯏꯒꯤ ꯃꯣꯏꯅ ꯆꯥꯅꯕ ꯄ꯭ꯂꯦꯠ ꯑꯣꯏꯔꯣ ꯑꯃ ꯑꯣꯏꯔꯣ ꯇꯥꯡꯅ ꯂꯪꯊꯣꯛꯑ ꯊꯝꯃꯝꯕꯀꯣ꯫ "ꯑꯦ, ꯁꯤꯗꯤ ꯐꯠꯇꯦ, ꯁꯤ ꯇꯧ꯫ ꯍꯌꯦꯡ ꯁꯦꯡꯗꯣꯛꯎ꯫ ꯁꯨꯃꯥꯏꯅ ꯁꯤꯗꯤ ꯁꯨꯃꯥꯏꯅ ꯇꯧꯒꯅꯨ, ꯅꯁꯥ ꯅꯁꯥꯅ ꯇꯧꯕ, ꯅꯁꯥꯒꯤ ꯗ꯭ꯌꯨꯇꯤ ꯅꯁꯥꯅ ꯇꯧꯒꯗꯧꯕꯅꯤ꯫" ꯑꯗꯩ ꯑꯗꯨꯒꯨꯝꯕ ꯑꯩꯅ ꯃꯣꯏꯗ ꯇꯥꯛꯏꯁꯤꯕꯣꯕ꯫ ꯑꯗꯒꯤ ꯍꯥꯟꯅ ꯈꯪꯉꯝꯗꯕ ꯃꯣꯏꯒꯤ ꯑꯩꯈꯣꯏꯒꯤ ꯊꯕꯛ ꯊꯧꯔꯝ ꯍꯥꯏꯇꯥꯔꯦ, ꯑꯗꯒꯤ ꯑꯍꯟ ꯑꯃ ꯂꯥꯛꯄꯗ, "ꯑꯦ, ꯁꯥꯊꯤ ꯁꯥꯊꯤ" ꯍꯥꯏꯅ, "ꯁꯤꯃ, ꯁꯤꯃ ꯋꯥꯍꯩ ꯋꯥꯇꯥ ꯑꯣꯏꯔꯁꯨ ꯁꯤ ꯍꯥꯏꯌꯨ, ꯁꯤ ꯍꯥꯏꯌꯨ꯫" ꯑꯗꯒꯤ ꯃꯣꯏꯒꯤ ꯍꯦꯛ ꯑꯩꯈꯣꯏꯒꯤ ꯃꯣꯏ ꯌꯨꯠꯁꯤꯡꯁꯤ ꯀꯩꯅꯣ ꯀꯥꯟꯗ ꯋꯥꯍꯩꯁꯤ ꯑꯗꯨꯝ ꯍꯥꯏꯕꯗ ꯍꯦꯛꯇ ꯄꯣꯟꯗꯥꯁꯤ ꯀꯩꯅꯣ ꯈꯠꯅꯒꯦ ꯀꯥꯏꯅ ꯇꯧꯕꯁꯨ ꯌꯥꯎꯋꯦꯕꯀꯣ꯫ ꯌꯥꯝ ꯆꯥꯎꯕ ꯃꯤ ꯎꯁꯤꯠꯇꯦ ꯀꯥꯏꯅꯀꯣ꯫ ꯃꯤꯗꯤ, ꯃꯤꯒꯤꯗꯤ ꯁꯤ ꯇꯧꯕꯗꯨꯗ ꯁꯤ ꯇꯧ, ꯁꯤ ꯇꯧ ꯍꯥꯏꯒꯗꯧꯕꯅꯤꯅꯦ꯫ ꯑꯗꯨꯗꯤ ꯑꯩꯈꯣꯏꯅ ꯐꯥꯊꯒꯗꯧꯕꯅꯤ꯫ ꯑꯩꯈꯣꯏꯅ ꯐꯥꯊꯒꯗꯧꯕꯅꯤ, ꯃꯤꯗꯤ ꯀꯁꯇꯃꯔꯅꯤ ꯂꯥꯛꯏꯗꯣ꯫ ꯑꯗꯣ ꯑꯗꯨ ꯍꯦꯛꯇ ꯈꯥꯏꯌꯦꯕꯀꯣ꯫ ꯑꯩꯈꯣꯏꯗꯤ ꯀꯩꯅꯣꯅꯦ, ꯃꯤ ꯀꯁꯇꯃꯔ ꯁꯦꯇꯤꯁꯐꯦꯛꯁꯟꯁꯦ ꯑꯩꯈꯣꯏ ꯇꯧꯐꯝ ꯊꯣꯛꯄꯅꯤꯅꯦ, ꯑꯩꯈꯣꯏ ꯁꯥꯎꯗ꯭ꯔ ꯂꯣꯏꯔꯦ꯫ ꯑꯗꯨꯁꯨ ꯌꯥꯗꯦ ꯀꯥꯏꯅꯀꯣ꯫ ꯑꯗꯨꯒꯨꯝꯕ ꯃꯌꯥꯝ ꯑꯃ ꯑꯗꯨꯝ ꯊꯦꯡꯅꯔꯦ ꯍꯥꯏꯇꯥꯔꯦ, ꯖꯔꯅꯤꯁꯦ ꯃꯈꯜ ꯃꯈꯜ, ꯌꯨꯠꯁꯤꯡꯁꯦ ꯃꯈꯜ ꯆꯠꯄ꯫ ꯍꯥꯏꯗꯤ ꯅꯍꯥ ꯑꯣꯏꯕꯅꯤꯅ ꯍꯦꯛ ꯀꯩꯅꯣ ꯇꯧꯕꯁꯨ ꯌꯥꯗꯕ, ꯑꯗꯨꯒ ꯃꯊꯪ ꯃꯊꯪ ꯀꯩꯅꯣ ꯇꯧꯕꯀꯣ꯫ ꯑꯣꯀꯦ, ꯑꯗꯨꯃꯁꯨ ꯂꯩꯔꯦ꯫ ꯑꯗꯨꯒ ꯑꯩꯈꯣꯏꯒꯤ ꯑꯣꯖꯥꯗ ꯑꯩꯅ ꯍꯪꯅꯤꯡꯕ ꯑꯃ ꯌꯥꯎꯔꯦ ꯑꯗꯨ ꯃꯇꯥꯡꯗꯨꯗ꯫ ꯑꯩꯈꯣꯏꯒꯤ ꯌꯥꯎꯁꯪꯁꯨ ꯀꯨꯏꯁꯤꯜꯂꯛꯇ꯭ꯔꯦꯗꯅ, ꯋꯥꯔꯤꯁꯤꯀꯣ꯫ ꯑꯗꯨꯃꯥꯏꯅ ꯑꯩꯈꯣꯏꯒꯤ ꯐꯦꯁꯇꯤꯚꯦꯜꯒꯨꯝꯕ ꯅꯠꯇ꯭ꯔꯒ ꯌꯥꯎꯁꯪꯒꯨꯝꯕ ꯂꯥꯛꯄꯁꯦ, ꯃꯣꯏꯁꯤꯡꯁꯦ ꯆꯠꯅꯤꯡꯕꯒꯤ ꯍꯥꯏꯒꯗ꯭ꯔꯥ, ꯌꯨꯝꯗ ꯆꯠꯅꯤꯡꯕꯒꯤ ꯍꯥꯏꯒꯗ꯭ꯔꯥ, ꯀꯣꯏꯕ ꯆꯠꯅꯤꯡꯕꯒꯤ ꯍꯥꯏꯒꯗ꯭ꯔꯥ, ꯑꯗꯨꯝꯕ ꯑꯗꯨꯝ ꯐꯥꯎꯗꯕꯁꯨ ꯌꯥꯎꯕ ꯃꯤꯁꯤꯡ ꯌꯥꯎꯔꯝꯒꯅꯤ, ꯑꯐꯥꯎꯕ ꯃꯤꯁꯤꯡ ꯌꯥꯎꯔꯝꯒꯅꯤꯅ ꯑꯗꯨꯝ ꯈꯟꯖꯩꯌꯦꯕꯀꯣ꯫ ꯀꯃꯥꯏ ꯀꯃꯥꯏ ꯂꯩ ꯃꯣꯏꯁꯤꯡꯁꯦ, ꯀꯃꯥꯏꯅ ꯃꯦꯟꯇꯦꯟ ꯇꯧꯋꯤ ꯑꯗꯨ ꯃꯇꯥꯡꯗ? ꯌꯨꯝ ꯆꯠꯄꯒꯤ ꯃꯇꯥꯡꯁꯤ, ꯑꯗꯒꯤ ꯀꯨꯝꯍꯩ ꯍꯔꯥꯎ꯫ ꯀꯨꯝꯍꯩ ꯍꯔꯥꯎꯒꯨꯝꯕ ꯆꯠꯀꯦ ꯈꯣꯠꯀꯦ ꯍꯥꯏꯕꯁꯦ, ꯆꯠꯀꯦ ꯍꯥꯏꯕꯁꯤ ꯑꯗꯨꯝ ꯑꯩ ꯑꯗꯨꯝ ꯊꯥꯗꯣꯛꯑꯦ꯫ ꯊꯥꯗꯣꯛꯑꯦ ꯍꯥꯏꯕꯗꯤ ꯑꯗꯨꯝ ꯃꯣꯏꯁꯨ ꯑꯗꯨꯝ ꯀꯩꯅꯣ ꯑꯣꯏꯖꯁꯅꯨ, ꯑꯩꯅ ꯐꯥꯖꯤꯜꯂ ꯄꯨꯜꯂꯒ ꯊꯝꯕ ꯍꯥꯏꯁꯤꯁꯨ ꯐꯠꯇꯦꯗꯅꯀꯣ꯫ ꯃꯇꯝ ꯃꯇꯝꯒꯤ ꯍꯔꯥꯎ ꯀꯨꯝꯍꯩ, "ꯇꯥꯃꯣ, ꯁꯤꯃꯗꯤ ꯑꯩꯈꯣꯏ ꯀꯩꯅꯣ ꯌꯥꯎꯖꯔꯨꯒꯦ, ꯇꯥꯃꯣ꯫" ꯇꯧꯕꯇꯕꯨ ꯑꯩꯅ ꯃꯣꯏꯗ ꯍꯥꯏꯔꯤꯁꯦ, ꯆꯠꯀꯦ ꯈꯣꯠꯀꯦ ꯑꯃ ꯇꯧꯒꯦ ꯍꯥꯏꯔꯁꯨ, ꯆꯠꯄ ꯃꯇꯝꯗ ꯑꯩꯉꯣꯟꯗꯗꯤ ꯏꯟꯐꯣꯔꯝ ꯇꯧꯕꯤꯔꯝꯃꯨ꯫ ꯅꯣꯏꯅ ꯍꯜꯂꯛꯀꯗꯧꯕ ꯇꯥꯏꯃꯤꯡꯗꯣ ꯍꯜꯂꯛꯑꯦ ꯍꯥꯏꯔ ꯀꯥꯟꯗ ꯑꯩꯉꯣꯟꯗ ꯍꯥꯏꯕꯤꯔꯛꯎ꯫ ꯁꯤ ꯈꯛꯇꯅꯦꯕ ꯑꯩꯅ ꯃꯣꯏꯗ ꯍꯥꯏꯔꯤꯁꯦ꯫ ꯌꯥꯎꯒꯗꯧꯅꯤ, ꯅꯍꯥꯅꯤ, ꯌꯨꯠꯅꯤ, ꯆꯠꯂꯨ, ꯌꯥꯎ, ꯀꯩꯝ ꯀꯥꯏꯕ ꯂꯩꯇꯦ꯫ ꯇꯧꯕꯇꯕꯨ ꯊꯕꯛ ꯑꯃ ꯇꯧꯕ ꯃꯇꯝꯗ, ꯅꯣꯏꯅ ꯆꯠꯀꯗꯕ ꯈꯣꯡ ꯊꯥꯡꯗꯣꯛꯏꯕ ꯆꯠꯂꯤꯕ ꯆꯠꯄ ꯃꯇꯝꯗ ꯑꯩꯉꯣꯟꯗ ꯍꯥꯏꯕꯤꯔꯝꯃꯨ꯫ ꯑꯗꯨꯒ ꯍꯜꯂꯛꯄ, ꯅꯣꯏꯅ ꯍꯜꯂꯛꯄ ꯃꯇꯝꯒꯤ ꯇꯥꯏꯃꯤꯡꯗꯣ ꯑꯗꯨꯗ ꯏꯟꯐꯣꯔꯝ ꯇꯧꯕꯤꯔꯝꯃꯣ꯫ ꯑꯗꯨ ꯈꯛꯇꯅꯦ ꯑꯩꯅ ꯃꯣꯏꯗ ꯍꯥꯏꯔꯤꯁꯦ꯫ ꯑꯣꯀꯦ꯫ ꯌꯥꯝ ꯅꯨꯡꯉꯥꯏ ꯑꯩꯈꯣꯏ ꯑꯣꯖꯥꯒ ꯉꯥꯛꯇꯪ ꯋꯥꯔꯤ ꯁꯥꯟꯅꯕꯗꯣꯀꯣ꯫ ꯑꯩꯈꯣꯏꯅ ꯁꯨꯃꯥꯏꯅꯒ ꯀꯣꯜꯒ ꯇꯧꯔꯒ ꯋꯥꯔꯤ ꯁꯥꯟꯅꯕꯁꯤꯗ ꯑꯣꯖꯥꯒꯤ ꯋꯥꯈꯜꯗ ꯀꯩ ꯀꯩꯗꯤ ꯐꯥꯎꯕꯤꯒꯦ? ꯀꯃꯥꯏꯅ ꯂꯩꯒꯦ? ꯑꯩꯅ ꯐꯥꯎꯖꯕ ꯍꯥꯏꯔꯒꯗꯤ, ꯑꯩ ꯊꯃꯣꯏꯅꯨꯡꯒꯤ ꯐꯥꯎꯖꯕ ꯍꯥꯏꯔꯒꯗꯤ, ꯁꯨꯃꯥꯏꯅꯒ ꯀꯣꯜ ꯇꯧꯔꯒ ꯑꯩꯈꯣꯏꯒꯤ ꯌꯨꯇ꯭ꯌꯨꯕꯇ ꯀꯩꯗ ꯍꯥꯞꯄꯤꯒꯅꯤ, ꯑꯗꯒꯤ ꯍꯥꯞꯀꯅꯤꯅ ꯍꯥꯏꯕꯤꯔꯛꯄꯀꯣ꯫ ꯇꯁꯦꯡꯅ ꯍꯥꯏꯔꯒꯗꯤ ꯑꯩꯈꯣꯏꯗꯤ ꯀꯩꯁꯨ ꯑꯩꯅ ꯑꯣꯏꯕ ꯅꯠꯇꯦ꯫ ꯀꯩꯝꯇ ꯑꯩꯈꯣꯏꯗꯤ ꯖꯁ ꯑꯩꯈꯣꯏꯁꯨ ꯀꯟꯅ ꯑꯋꯥ ꯅꯨꯡꯉꯥꯏꯒꯤ ꯃꯔꯛꯇ ꯑꯗꯨꯝ ꯀꯟꯅ ꯍꯣꯠꯅꯖꯔꯤꯕ ꯑꯩꯈꯣꯏꯒꯤ ꯃꯤꯑꯣꯏ ꯑꯃꯈꯛꯅꯤ ꯍꯥꯏꯇꯥꯔꯦꯀꯣ꯫ ꯑꯗꯨꯅ ꯁꯨꯃꯥꯏꯅ ꯀꯣꯜ ꯇꯧꯕꯤꯔꯒ ꯑꯩꯈꯣꯏꯒꯤ ꯑꯐꯥꯎꯕꯒꯤ ꯃꯤ ꯉꯥꯛꯇꯒꯤ ꯋꯥꯍꯩꯗꯅ ꯑꯩꯈꯣꯏꯒꯤ ꯁꯣꯁꯥꯏꯇꯤꯁꯦ ꯑꯗꯨꯝ ꯇꯥꯔꯒ ꯇꯥꯔꯒ ꯑꯗꯨꯝ ꯀꯩꯅꯣ ꯇꯧꯅꯤ ꯍꯥꯏꯕꯗꯤ ꯑꯗꯨꯁꯨ ꯑꯗꯨꯝ ꯀꯩꯅꯣ ꯂꯩꯗꯅꯀꯣ꯫ ꯁꯤꯁꯨ ꯍꯣꯏ, ꯐꯩ ꯐꯠꯇꯦ ꯍꯥꯏꯕ ꯅꯠꯇꯦ꯫ ꯑꯗꯨꯝ ꯇꯥꯁꯜꯂꯛꯑꯒꯗꯤ ꯃꯤꯑꯣꯏꯕꯁꯦ ꯕꯣꯔꯤꯡ ꯆꯨꯕ꯫ ꯕꯣꯔꯤꯡ ꯆꯨꯔꯦꯕ꯫ ꯑꯗꯨꯒ ꯃꯔꯛ ꯃꯔꯛꯀꯤ ꯁꯨꯃꯥꯏꯅ ꯑꯩꯈꯣꯏꯒꯤ ꯌꯥꯝꯅ ꯋꯥꯅ ꯋꯥꯅ ꯍꯧꯖꯕ, ꯋꯥꯅ ꯍꯧꯔꯛꯄ ꯊꯕꯛꯁꯦ ꯋꯥꯅ ꯇꯧꯔꯒ ꯃꯥꯒꯤ ꯁꯛꯁꯦꯁ ꯈꯔ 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 ꯑꯣꯏꯖꯔꯛꯄ ꯂꯩꯗꯅꯀꯣ꯫ ꯃꯥꯒꯤ ꯁꯤꯒꯨꯝꯕꯁꯤꯡꯁꯤꯁꯨ ꯁꯨꯃꯥꯏꯅ ꯋꯥꯔꯤ ꯁꯥꯟꯅꯕꯤꯕ, ꯋꯥꯔꯤ ꯁꯥꯟꯅꯕꯤꯔꯒ, ꯀꯩꯅꯣ ꯇꯧꯕꯤꯔꯒ ꯁꯨꯃꯥꯏꯅ ꯇꯥꯟꯖꯥ ꯑꯃꯃꯨꯛ ꯄꯤꯕꯤꯕꯁꯦ, ꯁꯤꯅ ꯑꯇꯣꯞꯄ ꯃꯍꯥꯎ ꯑꯃ ꯑꯃꯨꯛ ꯑꯣꯏꯒꯗ꯭ꯔꯥ ꯍꯥꯏꯕꯒꯤ ꯀꯩꯅꯣꯁꯤꯃ ꯑꯩ ꯈꯟꯖꯩ ꯍꯥꯏꯇꯥꯔꯦ꯫ ꯑꯗꯣ ꯑꯩ ꯄꯨꯛꯅꯤꯡꯒꯤ ꯑꯣꯏꯕ ꯋꯥꯐꯝꯗ ꯑꯩꯅ, ꯊꯃꯣꯏꯒꯤ ꯑꯣꯏꯕ ꯋꯥꯐꯝꯗ ꯑꯩꯅ ꯍꯥꯏꯖꯅꯤꯡꯕꯗꯤ, ꯃꯈꯥ ꯇꯥꯅ ꯑꯗꯨꯝ ꯁꯤꯒꯨꯝꯕ ꯃꯌꯥꯝ ꯑꯃ ꯎꯅꯕꯤꯔꯒ, ꯑꯗꯨꯒ ꯄꯤꯛꯄ ꯆꯥꯎꯕ ꯊꯤꯗꯅ ꯃꯥꯏ ꯃꯥꯒꯤ ꯐꯖ ꯐꯖꯕ ꯋꯥꯈꯜꯂꯣꯟ ꯃꯌꯥꯝ ꯑꯃꯁꯨ ꯂꯩꯔꯝꯒꯅꯦꯕ꯫ ꯃꯥꯅꯦ꯫ ꯑꯩꯈꯣꯏ ꯈꯪꯗꯕ ꯌꯨꯠꯁꯤꯡꯗꯤ ꯑꯩꯈꯣꯏꯅ ꯑꯗꯨꯝ ꯃꯣꯏꯗꯒꯤ ꯂꯧꯁꯤꯡ ꯂꯧꯖꯔꯒ, ꯑꯩꯈꯣꯏ ꯋꯥꯈꯜ ꯂꯧꯁꯤꯡ ꯑꯣꯏꯕ ꯌꯥꯕ, ꯑꯩꯈꯣꯏꯒꯤ ꯃꯈꯣꯏꯗꯒꯤ ꯍꯧꯖꯤꯛ ꯅꯍꯥꯁꯤꯡꯗꯒꯤ ꯑꯦꯟꯇꯔꯄ꯭ꯔꯤꯅꯔ ꯃꯌꯥꯝ ꯊꯣꯛꯂꯛꯏꯁꯤꯗꯒꯤꯀꯣ, ꯂꯧꯕ ꯌꯥꯕꯒꯤ ꯇꯥꯟꯖꯥꯗꯣ ꯑꯗꯨꯁꯨ ꯑꯗꯨꯝ ꯄꯤꯕꯤꯌꯨ, ꯑꯗꯒꯤ ꯁꯦꯝꯕꯤꯔꯛꯑꯣ ꯍꯥꯏꯇꯥꯔꯦ ꯁꯤ ꯃꯇꯝꯁꯤꯗ꯫ ꯑꯣꯀꯦ, ꯌꯥꯝ ꯅꯨꯡꯉꯥꯏ꯫ ꯑꯗꯨꯒ ꯃꯌꯥꯝꯅꯁꯨ ꯍꯪꯒꯗꯧꯕ ꯋꯥꯍꯪ ꯍꯪꯉꯛꯇꯦꯅ ꯍꯥꯏꯔꯛꯄꯁꯨ ꯌꯥꯏꯌꯦꯕꯀꯣ꯫ ꯀꯣꯏꯁꯟ ꯑꯃꯅꯤ ꯍꯪꯉꯝꯃꯒ ꯑꯗꯨꯝ ꯂꯣꯏꯁꯤꯟꯅꯕ ꯇꯧꯔꯒꯦꯕꯀꯣ꯫ ꯌꯥꯝ ꯁꯥꯡꯅꯁꯨ ꯂꯧꯖꯔꯣꯏꯒꯦ꯫ ꯁꯤꯅꯦ ꯑꯩꯈꯣꯏꯒꯤ ꯍꯧꯖꯤꯛꯁꯦ ꯆꯍꯤ ꯍꯧꯕꯗ ꯉꯥꯏꯔꯤ, ꯊꯥ ꯑꯃꯅꯤꯗ ꯑꯃ ꯆꯠꯄꯗ ꯉꯥꯏꯔꯤ ꯍꯥꯏꯇꯥꯔꯦꯀꯣ꯫ 2026ꯅꯤ ꯆꯍꯤ ꯑꯅꯧꯕ ꯆꯍꯤꯅꯤ ꯍꯥꯏꯇꯥꯔꯦ꯫ ꯃꯁꯤꯗꯩꯁꯤꯗ ꯃꯤꯌꯥꯝꯗ ꯑꯣꯖꯥꯒꯤ ꯀꯩꯅꯣ ꯍꯥꯏꯇꯥꯔꯦꯀꯣ, ꯄꯨꯛꯅꯤꯡꯗ ꯂꯩꯕ, ꯋꯥꯈꯜꯗ ꯂꯩꯕ ꯍꯥꯏꯇꯥꯔꯦꯀꯣ, ꯀꯩ ꯀꯩ ꯃꯦꯁꯦꯖ ꯄꯤꯅꯤꯡꯕ, ꯀꯩ ꯀꯩ ꯌꯨꯠꯇ ꯑꯣꯏꯔꯁꯨ ꯌꯥꯏ, ꯃꯌꯥꯝꯗ ꯑꯣꯏꯔꯁꯨ ꯌꯥꯏ, ꯋꯥꯔꯤꯕꯨꯀꯣ, ꯀꯩ ꯀꯩ ꯍꯥꯏꯅꯤꯡꯕ ꯂꯩ ꯃꯌꯥꯝꯗ, ꯑꯩꯈꯣꯏꯒꯤ ꯆꯍꯤ ꯑꯅꯧꯕ ꯂꯥꯛꯄꯁꯤꯗ ꯍꯥꯏꯇꯥꯔꯦ? ꯆꯍꯤ ꯑꯅꯧꯕ ꯍꯥꯏꯁꯦ ꯊꯥ ꯑꯃꯗꯤ ꯍꯧꯈ꯭ꯔꯕꯅꯦ꯫ ꯑꯅꯧꯕ꯫ ꯑꯗꯣ ꯆꯍꯤ ꯑꯩꯈꯣꯏ ꯊꯥ 10ꯒ ꯈꯔ, ꯁꯤꯅꯤ 10 ꯃꯟꯁ ꯈꯔꯗꯤ ꯂꯩꯔꯤꯁꯦ꯫ ꯑꯗꯨꯝ ꯐꯦꯕ꯭ꯔꯨꯋꯥꯔꯤ ꯊꯥꯁꯤꯁꯨ ꯑꯗꯨꯝ ꯇꯪꯈꯥꯏ ꯆꯟꯁꯤꯜꯂꯛꯑꯦ꯫ ꯑꯗꯣ ꯑꯩꯅ ꯄꯤꯖꯅꯤꯡꯕ ꯃꯦꯁꯦꯖꯁꯦ ꯍꯧꯖꯤꯛ ꯃꯔꯨꯑꯣꯏꯅ ꯑꯩꯈꯣꯏꯒꯤ ꯃꯅꯤꯄꯨꯔꯗ ꯂꯩꯔꯤꯕ ꯇꯪꯗꯨ ꯂꯩꯇꯥꯗꯕ ꯁꯤꯃ ꯑꯩꯈꯣꯏ ꯏꯍꯥꯟ ꯍꯥꯟꯅ ꯁꯥꯟꯇꯤ ꯍꯟꯖꯤꯜꯂꯛꯄꯗ, ꯄꯨꯔꯛꯄꯗ ꯃꯌꯥꯝ ꯄꯨꯟꯅ ꯑꯩꯈꯣꯏ ꯁꯔꯨꯛ ꯌꯥꯃꯤꯟꯅꯁꯤ, ꯍꯣꯠꯅꯃꯤꯟꯅꯁꯤ ꯍꯥꯏꯕꯁꯤꯃ ꯑꯩ ꯁꯤꯃꯇꯪ ꯑꯍꯥꯟꯕꯗ ꯊꯝꯖꯒꯦ꯫ ꯑꯗꯨꯒ ꯑꯅꯤꯁꯨꯕꯗ ꯃꯔꯨꯑꯣꯏꯅ ꯍꯧꯖꯤꯛ ꯃꯔꯨꯑꯣꯏꯅ ꯃꯌꯥꯝ IDP, IDP ꯍꯥꯏꯅ ꯍꯥꯏꯗꯅ, ꯃꯔꯨꯑꯣꯏꯅ ꯑꯩꯈꯣꯏ ꯌꯨꯝ ꯀꯩ ꯍꯧꯖꯤꯛ ꯂꯩꯇꯗꯅ, ꯑꯃ ꯋꯥꯅ ꯆꯩꯊꯦꯡꯁꯦ ꯂꯩꯗꯅ ꯑꯩꯈꯣꯏ, ꯑꯗꯩ ꯁꯤꯒꯤ ꯃꯌꯥꯝꯁꯤꯡꯁꯤ ꯑꯩꯈꯣꯏ ꯂꯩꯕꯤꯔꯤꯕ ꯃꯌꯥꯝꯁꯤꯡꯁꯤꯅꯁꯨ, ꯑꯗꯒꯤ ꯑꯩꯈꯣꯏꯅ ꯍꯥꯏꯖꯔꯤꯕ, ꯑꯩꯈꯣꯏ ꯇꯥꯕꯤꯕꯁꯤꯡ, ꯑꯩꯈꯣꯏꯒꯤ ꯑꯣꯐꯤꯁꯤꯌꯦꯜꯁꯤꯡ ꯍꯥꯏꯇꯥꯔꯦ, ꯑꯩꯈꯣꯏꯒꯤ ꯃꯊꯛ ꯊꯣꯡꯕ ꯑꯉꯝꯕꯁꯤꯡ ꯑꯁꯤꯅꯁꯨ ꯈꯤꯇꯪ ꯃꯇꯦꯡ ꯄꯥꯡꯕꯤꯔꯦ ꯍꯥꯏꯔꯒ ꯑꯩꯈꯣꯏꯒꯤꯁꯨ ꯁꯦꯇꯜ ꯑꯝꯇꯪ ꯇꯧꯕꯤꯔꯒ ꯑꯩꯈꯣꯏꯁꯨ ꯁꯤꯒꯤ ꯍꯔꯥꯎꯕꯒꯤ ꯃꯤꯅꯣꯛꯁꯤ ꯑꯃꯇꯪꯗꯤ ꯃꯣꯏꯒꯤ ꯍꯔꯥꯎꯕꯒꯤ ꯃꯤꯅꯣꯛꯇ ꯑꯩꯈꯣꯏ ꯌꯥꯎꯖꯅꯤꯡꯉꯤ ꯍꯥꯏꯇꯥꯔꯦ ꯁꯤꯃ꯫ ꯑꯣꯀꯦ꯫ ꯑꯗꯨꯒ ꯄꯣꯏꯟ ꯑꯍꯨꯝꯁꯨꯕꯗ ꯑꯩꯅ ꯊꯝꯖꯅꯤꯡꯕ ꯄꯣꯏꯟ ꯑꯃꯈꯛꯇꯪꯅ, ꯃꯔꯨꯑꯣꯏꯅ ꯑꯩꯈꯣꯏꯒꯤ ꯍꯧꯖꯤꯛ ꯍꯧꯖꯤꯛ ꯆꯍꯤ ꯑꯅꯧꯕꯅ ꯂꯥꯛꯄꯁꯤꯗ ꯑꯩꯈꯣꯏꯅ ꯃꯌꯥꯝꯅ ꯉꯁꯥꯏꯒꯤ ꯇꯧꯒꯦꯅ ꯈꯟꯕ ꯊꯕꯛ ꯀꯣ, ꯇꯧꯒꯦꯅ ꯈꯟꯕ ꯊꯕꯛ ꯇꯧꯕꯗꯤ ꯉꯝꯍꯧꯗꯕ, ꯃꯃꯥꯡꯗ ꯉꯝꯍꯧꯗꯕ ꯁꯤꯡꯗꯣ ꯍꯟꯗꯛ ꯑꯅꯧꯕ ꯆꯍꯤꯁꯤꯅ ꯂꯥꯛꯄꯁꯤꯗ ꯃꯄꯨꯡ ꯐꯥꯅ ꯇꯧꯕ ꯉꯝꯈꯤꯅꯤ꯫ ꯊꯝꯖꯒꯦ꯫ ꯑꯣꯀꯦ, ꯌꯥꯝ ꯅꯨꯡꯉꯥꯏ꯫ ꯑꯣꯖꯥꯒ ꯑꯩꯈꯣꯏ ꯉꯥꯛꯇꯪ ꯋꯥꯔꯤ ꯁꯥꯟꯅꯕꯗ, ꯑꯗꯨꯒ ꯑꯔꯣꯏꯕꯗ ꯋꯥ ꯑꯃꯗꯒ ꯍꯪꯉꯝꯃꯒꯦ, ꯑꯗꯨꯒ ꯑꯗꯨꯝ ꯂꯣꯏꯁꯤꯟꯅꯕ ꯇꯧꯖꯔꯒꯦꯕꯀꯣ꯫ ꯉꯁꯤꯁꯦ ꯅꯣꯡꯃ ꯄꯥꯟꯕꯅꯤ, ꯑꯩꯈꯣꯏꯒꯤ ꯃꯩꯇꯩꯒꯤ ꯑꯣꯏꯕ ꯍꯥꯏꯒꯗ꯭ꯔꯥ ꯍꯥꯏꯇꯥꯔꯦꯀꯣ, ꯁꯨꯃꯥꯏꯅ ꯑꯩꯈꯣꯏꯒꯤ ꯁꯤꯟꯊꯥ ꯂꯦꯞꯄ ꯍꯥꯏꯒꯗ꯭ꯔꯥ, ꯄꯨꯔꯥ ꯁꯠꯗꯥꯎꯟꯅꯦ ꯍꯥꯏꯇꯥꯔꯦ꯫ ꯃꯥꯔꯀꯦꯠ ꯍꯧꯖꯤꯛ ꯄꯨꯔꯥ ꯁꯠ ꯗꯥꯎꯟꯅꯦꯕꯀꯣ꯫ ꯁꯤꯃ, ꯁꯤꯗꯒꯤ ꯈꯤꯇꯪ ꯅꯥꯊꯩꯔꯒ ꯍꯥꯏꯇꯥꯔꯦꯀꯣ꯫ ꯍꯧꯖꯤꯛ ꯑꯣꯖꯥꯒꯤ ꯃꯣꯠꯅꯤ, ꯑꯗꯨꯝ ꯀꯩꯁꯨ ꯀꯥꯏꯗꯦ, ꯑꯗꯨꯝ ꯃꯥꯏ ꯃꯥꯏꯒꯤ ꯃꯣꯠ ꯑꯗꯨꯝ ꯐꯣꯡꯗꯣꯛꯆꯕꯅꯤ꯫ ꯃꯁꯤꯗꯩꯁꯤꯗ ꯙꯔꯃꯒꯤ ꯑꯃꯒꯤ ꯑꯃꯒꯤ ꯍꯥꯏꯖꯕ ꯅꯠꯇꯦ, ꯑꯗꯨꯝ ꯖꯁ ꯏꯁꯥꯗ ꯂꯩꯖꯕ ꯃꯣꯠꯇꯣ ꯑꯗꯨꯝ ꯐꯣꯡꯗꯣꯛꯆꯕꯅꯤ꯫ ꯑꯗꯨꯒ ꯑꯩꯈꯣꯏꯅꯁꯨ ꯑꯃꯒꯤ ꯑꯃꯒꯤ ꯍꯥꯏꯖꯕ ꯅꯠꯇꯦ, ꯑꯗꯨꯝ ꯏꯁꯥꯒꯤ ꯃꯣꯠꯇꯣ ꯑꯗꯨꯝ ꯈꯪꯅꯤꯡꯕꯒꯤ ꯑꯗꯨꯝ ꯍꯪꯖꯕꯅꯦ ꯍꯥꯏꯇꯥꯔꯦꯀꯣ꯫ ꯂꯥꯟꯅꯁꯨ ꯈꯟꯕꯤꯒꯅꯨ꯫ ꯑꯩꯈꯣꯏꯅ ꯍꯪꯖꯅꯤꯡꯉꯤꯕ ꯋꯥꯍꯪꯗꯤ ꯁꯤꯅꯦꯕꯀꯣ꯫ ꯍꯧꯖꯤꯛꯁꯦ ꯑꯩꯈꯣꯏ ꯃꯅꯤꯄꯨꯔꯗ ꯀꯪꯂꯩꯄꯥꯛꯇ ꯑꯅꯤ ꯊꯣꯛꯄꯤꯁꯤ ꯌꯥꯝ ꯆꯠꯅꯩꯌꯦꯕꯀꯣ꯫ ꯁꯤꯒꯤ ꯃꯇꯥꯡꯁꯤꯗ ꯑꯩꯈꯣꯏꯅ ꯀꯃꯥꯏꯅ ꯇꯧꯋꯦ ꯍꯥꯏꯕꯗ, ꯃꯩꯇꯩ ꯙꯔꯃ ꯍꯥꯏꯕ ꯑꯃꯒ ꯍꯤꯟꯗꯨ ꯙꯔꯃ ꯍꯥꯏꯕ ꯑꯃꯒ ꯂꯩꯌꯦꯕꯀꯣ, ꯑꯩꯈꯣꯏ ꯃꯅꯤꯄꯨꯔꯁꯤꯗꯀꯣ꯫ ꯑꯗꯨꯗꯣ ꯑꯣꯖꯥꯒꯤ ꯃꯣꯠꯇ ꯍꯥꯏꯔꯤꯕ ꯑꯅꯤꯁꯤꯗ ꯑꯄꯥꯝꯕꯁꯦ ꯀꯔꯝꯕꯗ ꯂꯩꯕꯤꯒꯦꯕ? ꯑꯄꯥꯝꯕꯁꯦ? ꯙꯔꯃꯒꯤꯗꯗꯤ ꯑꯩ ꯏꯁꯦꯡ ꯁꯦꯡꯅ ꯍꯥꯏꯖꯔꯕꯗ, ꯏꯁꯦꯡ ꯁꯦꯡꯅ ꯑꯩꯒꯤꯁꯨ ꯃꯣꯠꯁꯦ ꯑꯅꯤ ꯊꯣꯛꯅ ꯊꯣꯛꯂꯛꯀꯗꯣꯏꯅꯦ꯫ ꯃꯌꯥꯝꯅꯗꯤ ꯁꯣꯁꯨ ꯍꯥꯏꯕꯤꯔꯛꯄꯗꯤ ꯌꯥꯏ, ꯑꯩ ꯐꯖꯩ ꯊꯤ ꯀꯥꯏꯅꯀꯣ꯫ ꯑꯩ ꯁꯦꯡꯅ ꯆꯠꯄꯤꯔꯝꯕꯅ ꯑꯩꯈꯣꯏꯒꯤ, ꯑꯩ ꯁꯤꯁꯤꯅ ꯍꯤꯟꯗꯨꯒꯤꯗ ꯆꯠꯂꯝꯃꯦꯕꯀꯣ꯫ ꯍꯧꯖꯤꯛꯀꯤ ꯋꯦꯕ ꯑꯃ ꯂꯥꯛꯄꯗꯒꯤ ꯑꯃꯨꯛ ꯑꯩꯈꯣꯏꯒꯤ ꯃꯩꯇꯩ ꯙꯔꯃꯁꯤꯗ ꯍꯥꯏꯇꯥꯔꯦ꯫ ꯑꯗꯨꯅ ꯃꯔꯨ ꯑꯣꯏꯅ ꯑꯩ ꯄ꯭ꯔꯤꯐꯔ ꯇꯧꯖꯕꯗꯤ ꯑꯩ ꯃꯩꯇꯩ ꯙꯔꯃꯁꯤꯗꯗꯤ ꯄ꯭ꯔꯤꯐꯔ ꯇꯧꯖꯕꯅꯤ꯫ ꯑꯗꯨꯕꯨ ꯑꯩꯈꯣꯏꯒꯤ ꯑꯍꯜ ꯂꯃꯟꯁꯤꯡꯁꯤꯅ ꯊꯝꯃꯝꯕ, ꯇꯧꯔꯝꯕ ꯑꯩꯈꯣꯏꯒꯤ ꯆꯠꯅ ꯀꯥꯡꯂꯣꯟꯁꯤꯕꯨ ꯈꯤꯇꯪ ꯇꯧꯕꯤꯗꯕ ꯌꯥꯗꯕ ꯑꯃ ꯂꯥꯛꯄ ꯅꯠꯇꯦꯕ ꯁꯤꯁꯨ꯫ ꯑꯩ ꯁꯤꯗ ꯑꯩ ꯂꯩꯇ꯭ꯔꯀꯥꯟꯗ ꯖꯁ ꯇꯧꯕꯤꯔꯛꯎꯀꯣ, ꯑꯩ ꯂꯩꯇ꯭ꯔꯀꯥꯟꯗ ꯖꯁ ꯇꯧꯕꯤꯔꯛꯎꯀꯣ ꯍꯥꯏꯕꯁꯦ ꯑꯩꯈꯣꯏꯗꯁꯨ ꯍꯥꯏꯔꯝꯕꯅꯤꯅ ꯃꯁꯤꯕꯨ ꯍꯦꯛ ꯌꯥꯗꯕ ꯑꯩꯈꯣꯏꯅ ꯉꯁꯥꯏ ꯑꯣꯖꯥꯅ ꯍꯥꯏꯖꯕꯗꯣ, ꯑꯅꯤ ꯊꯣꯛꯄꯤ ꯊꯣꯛꯄꯤ ꯍꯥꯏꯁꯦ ꯑꯩꯒꯤ ꯌꯨꯝꯗꯐꯥꯎꯗ ꯑꯗꯨꯝ ꯑꯅꯤ ꯊꯣꯛꯇꯕ ꯅꯠꯇꯦꯕ ꯑꯗꯨꯝꯀꯣ꯫ ꯃꯩꯇꯩꯒꯤ ꯑꯣꯏꯕ, ꯑꯩꯈꯣꯏꯒꯤ ꯑꯣꯏꯕ ꯐꯠꯇꯕ ꯍꯥꯏꯇꯥꯔꯦ꯫ ꯑꯗꯨꯒ ꯍꯧꯖꯤꯛ ꯍꯧꯖꯤꯛ ꯁꯤ ꯇ꯭ꯔꯦꯟꯗꯅꯤ ꯍꯥꯏꯖꯔꯤꯁꯦ꯫ ꯑꯗꯨꯒ ꯃꯃꯥꯡ ꯃꯃꯥꯡꯒꯤ ꯂꯩꯔꯤꯕ ꯄꯣꯠꯁꯤꯡꯁꯤꯅ ꯑꯃꯨꯛ ꯀꯩꯅꯣ ꯍꯥꯏꯇꯥꯔꯦ, ꯑꯍꯟꯁꯤꯡꯁꯤꯅ ꯑꯃꯨꯛ ꯑꯃ ꯊꯝꯕ꯫ ꯑꯅꯤꯁꯤ ꯇꯥꯏꯁꯟꯅꯅꯕ ꯍꯣꯠꯅꯕꯁꯦ ꯑꯩꯈꯣꯏꯒꯤ ꯑꯩ ꯏꯁꯥꯃꯛꯀꯤ ꯌꯨꯝꯗꯁꯨ ꯈꯤꯇꯪ ꯃꯇꯝꯗꯤ ꯆꯪꯈꯤꯅꯤ ꯍꯥꯏꯇꯥꯔꯦꯀꯣ꯫ ꯑꯗꯨ ꯑꯩ ꯖꯦꯅꯦꯔꯦꯁꯟ, ꯑꯩ ꯂꯥꯛꯀꯗꯧꯕ ꯖꯦꯅꯦꯔꯦꯁꯟꯁꯤꯗꯗꯤ ꯑꯩ ꯃꯩꯇꯩꯒꯤ ꯀꯩꯅꯣꯁꯤꯗꯗꯤ ꯄꯨꯂꯞ ꯑꯩ ꯀꯩꯅꯣ ꯇꯧꯖꯔꯒꯦ꯫ ꯑꯣꯀꯦ꯫ ꯂꯦꯞꯄꯦ ꯍꯥꯏꯇꯥꯔꯦ꯫ ꯑꯣꯀꯦ꯫ ꯌꯥꯏ, ꯀꯩꯁꯨ ꯀꯥꯏꯗꯦ꯫ ꯇꯥꯕꯤꯔꯕ ꯃꯌꯥꯝꯅꯁꯨ ꯑꯩꯈꯣꯏ ꯂꯥꯟꯅ ꯈꯟꯅꯔꯣꯏꯁꯤ, ꯍꯥꯏꯕꯗꯤ ꯃꯥ ꯃꯥꯒꯤ ꯃꯣꯠꯅꯤ, ꯏꯁꯥ ꯏꯁꯥꯒꯤ ꯑꯄꯥꯝꯕꯅꯤ꯫ ꯙꯔꯃ ꯍꯥꯏꯔꯤꯁꯤ ꯏꯁꯣꯔ ꯑꯁꯤ ꯑꯃꯗꯅꯤ꯫ ꯑꯗꯨꯝ ꯆꯨꯝꯅ ꯖꯁ ꯑꯩꯈꯣꯏꯒꯤ ꯑꯁꯦꯡꯕ ꯐꯨꯔꯨꯞꯇꯣ ꯆꯠꯁꯦ ꯍꯥꯏꯕꯅꯤ꯫ ꯑꯍꯜ ꯂꯃꯟꯅ ꯆꯠꯂꯝꯕꯗꯣ ꯑꯩꯈꯣꯏ ꯆꯠꯂꯣꯏꯁꯦ ꯍꯥꯏꯕ ꯅꯠꯇꯦ꯫ ꯇꯧꯔꯣꯏꯁꯨ ꯍꯥꯏꯕ ꯅꯠꯇꯦ꯫ ꯑꯩꯈꯣꯏ ꯍꯤꯟꯗꯨ ꯙꯔꯃꯗꯣ ꯑꯩꯈꯣꯏꯒꯤ ꯏꯃꯥ ꯏꯄꯥꯅ ꯑꯍꯜ ꯂꯃꯟꯅ ꯆꯠꯂꯝꯕ ꯄꯣꯠꯇꯣ ꯃꯣꯏ ꯂꯩꯔꯤꯈꯩꯗꯤ ꯑꯩꯈꯣꯏ ꯀꯥꯟꯊꯣꯛꯄ ꯌꯥꯗꯕ ꯑꯗꯨꯝ ꯑꯩꯈꯣꯏꯒꯤ ꯍꯧꯖꯤꯛ ꯑꯣꯖꯥꯅꯁꯨ ꯍꯥꯏꯕꯤꯕꯗꯣ, ꯑꯩꯈꯣꯏ ꯏꯃꯨꯡꯗꯁꯨ ꯁꯨꯃꯥꯏꯅ ꯊꯣꯛꯑꯦꯒ ꯍꯥꯏꯕꯁꯦ ꯃꯤ ꯑꯌꯥꯝꯕꯅ ꯂꯣꯏ ꯊꯣꯛꯑꯦꯕꯀꯣ, ꯑꯩꯈꯣꯏꯅ ꯋꯥꯔꯤ ꯁꯥꯟꯅꯕ ꯀꯥꯟꯗꯀꯣ꯫ ꯃꯁꯤꯁꯦ ꯑꯩꯈꯣꯏꯅ ꯃꯌꯥꯝꯗ ꯑꯩꯈꯣꯏꯅ ꯍꯥꯏꯖꯅꯤꯡꯉꯤꯁꯦ, ꯁꯤꯗꯤ ꯃꯁꯥ ꯃꯁꯥꯒꯤ ꯃꯣꯠꯅꯤ, ꯃꯁꯥ ꯃꯁꯥꯒꯤ ꯑꯄꯥꯝꯕꯅꯦ ꯍꯥꯏꯇꯥꯔꯦ꯫ ꯃꯥ ꯃꯥꯒꯤ ꯙꯔꯃꯗ ꯆꯠꯆꯕꯅꯤ, ꯑꯗꯨꯒ ꯑꯩꯅ ꯁꯤ ꯆꯠꯄ ꯌꯥꯗꯦ, ꯑꯩ ꯁꯤ ꯇꯧꯗ ꯌꯥꯗꯦ ꯍꯥꯏꯕꯒꯤ ꯂꯩꯖꯗꯦ꯫ ꯌꯥꯝ ꯅꯨꯡꯉꯥꯏꯔꯦ ꯑꯩꯈꯣꯏꯒ ꯉꯥꯛꯇꯪ ꯋꯥꯔꯤ ꯁꯥꯟꯅꯕꯗ꯫ ꯑꯣꯖꯥꯅ ꯇꯧꯔꯨ ꯇꯧꯔꯨ ꯈꯨꯗꯤꯡꯃꯛꯇ ꯃꯥꯏ ꯄꯥꯛꯄ, ꯑꯗꯨꯒ ꯑꯇꯣꯞ ꯑꯇꯣꯞꯄ ꯕꯤꯖꯤꯅꯦꯁ ꯍꯥꯏꯇꯥꯔꯦ, ꯁ꯭ꯃꯣꯜ ꯁ꯭ꯃꯣꯜꯗꯒꯤ ꯕꯤꯒ ꯕꯤꯖꯤꯅꯦꯁ ꯍꯥꯏꯇꯥꯔꯦꯀꯣ, ꯑꯗꯨꯃꯥꯏꯅ ꯑꯣꯏꯔꯛꯄ ꯉꯥꯛꯇꯅꯤ꯫ ꯑꯗꯨꯅ ꯑꯗꯨꯃꯥꯏꯅ ꯑꯣꯏꯕꯁꯨ ꯑꯣꯏꯌꯨ, ꯑꯗꯨꯒ ꯑꯣꯖꯥꯁꯦ ꯑꯩꯈꯣꯏꯒꯤ ꯐꯦꯃꯤꯂꯤ ꯑꯃꯁꯨ ꯑꯗꯨꯝ ꯑꯣꯏꯔꯝꯃꯅꯤ ꯀꯣ, ꯍꯥꯏꯕꯗꯤ ꯀꯣꯄꯜ ꯂꯥꯏꯐꯇ ꯍꯥꯏꯇꯥꯔꯦꯀꯣ, ꯆꯪꯕꯁꯨ ꯑꯗꯨꯝ ꯑꯣꯏꯔꯝꯃꯅꯤ꯫ ꯑꯗꯨꯗ ꯑꯩꯈꯣꯏꯒꯤ ꯑꯅꯥ ꯑꯌꯦꯛ ꯌꯥꯎꯗꯅ ꯄꯨꯟꯁꯤ ꯅꯨꯡꯁꯥꯡꯅ ꯇꯧꯔꯨ ꯇꯧꯔꯨ ꯈꯨꯗꯤꯡꯃꯛꯇ ꯃꯥꯏ ꯄꯥꯛꯄ ꯍꯥꯏꯇꯥꯔꯦꯀꯣ, ꯉꯁꯤ ꯍꯥꯏꯕ ꯅꯨꯃꯤꯠꯁꯤꯗꯒꯤ ꯅꯨꯡꯉꯥꯏ ꯌꯥꯏꯐꯕ ꯍꯥꯏꯇꯥꯔꯦꯀꯣ, ꯑꯃ ꯑꯣꯏꯌꯨ ꯍꯥꯏꯅ ꯑꯩꯈꯣꯏꯒꯤ ꯃꯥꯏꯀꯩꯗꯒꯤ ꯋꯤꯁ ꯄꯤꯖꯔꯤ ꯍꯥꯏꯇꯥꯔꯦ ꯑꯣꯖꯥꯗ꯫ Thank you. ꯑꯗꯒꯤ ꯃꯦꯝ ꯀꯂꯦꯛꯁꯟꯗꯨꯁꯨ ꯑꯩꯈꯣꯏ ꯄꯨꯡ ꯇꯥꯔꯛꯄꯗ ꯑꯩꯈꯣꯏꯒꯤ ꯃꯌꯥꯝ ꯑꯃ ꯑꯩꯈꯣꯏꯒꯤ ꯎꯅꯕꯤꯔꯛꯑꯒ ꯌꯥꯝꯅ ꯆꯥꯎꯈꯠꯄ, ꯑꯗꯒꯤ ꯍꯦꯟꯅ ꯃꯁꯛ ꯈꯪꯕ ꯑꯃꯁꯨ ꯑꯣꯏꯔꯁꯅꯨ ꯍꯥꯏꯕꯁꯤꯃ ꯑꯩꯒꯤ ꯁꯥꯏꯠꯇꯒꯤ ꯊꯝꯖꯒꯦ꯫ Thank you, thank you.